ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥ ꯋꯥꯔꯤ, ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝ ꯑꯗꯣꯝꯒꯤ ꯊꯧꯖꯥꯜ ꯅꯤꯖꯔꯤ꯫ ꯉꯁꯤꯁꯨ ꯃꯍꯧꯁꯥꯒꯨꯝꯅ ꯌꯥꯝꯅ ꯅꯨꯡꯉꯥꯏꯕ ꯋꯥꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤ ꯑꯏꯕꯒꯤ ꯋꯥꯈꯜꯂꯣꯟꯅ ꯁꯥꯒꯠꯆꯔ ꯏꯖꯕꯅꯤ꯫ ꯃꯁꯤꯗ ꯑꯣꯏꯊꯣꯛꯄ ꯑꯣꯏꯊꯣꯛꯇꯕ ꯍꯥꯏꯕꯗꯨꯅ ꯇꯣꯉꯥꯟꯅ ꯊꯝꯈ꯭ꯔꯒ ꯋꯥꯔꯤ ꯑꯣꯏꯅ ꯃꯌꯥꯝꯗ ꯈꯨꯗꯣꯜ ꯇꯝꯖꯔꯤ꯫ ꯋꯥꯔꯤ ꯑꯁꯤꯗ ꯁꯤꯖꯤꯟꯅꯔꯤꯕ ꯋꯥꯍꯩ ꯋꯥꯇꯥ, ꯃꯐꯝ ꯃꯇꯝ ꯄꯨꯝꯅꯃꯛ ꯑꯏꯕꯒꯤ ꯋꯥꯈꯜꯂꯣꯟꯗ ꯁꯥꯒꯠꯆꯔꯒ ꯏꯖꯕꯅꯤ꯫ ꯃꯁꯤꯗ ꯁꯣꯏꯈꯤ ꯂꯥꯟꯈꯤꯕ ꯋꯥꯍꯩ ꯋꯥꯇꯥ ꯌꯥꯎꯈ꯭ꯔꯕꯁꯨ, ꯇꯥꯕꯤꯔꯤꯕ ꯈ꯭ꯋꯥꯏ ꯈꯦꯕꯤꯛꯅ ꯆꯥꯎꯅ ꯉꯥꯛꯄꯤꯒꯅꯤ꯫ ꯍꯧꯖꯤꯛ ꯋꯥꯔꯤ ꯑꯁꯤ ꯀꯔꯤ ꯀꯝꯗꯧꯕꯒꯦ ꯍꯥꯏꯕꯗꯨ ꯃꯌꯥꯝ ꯄꯨꯟꯅ ꯇꯥꯃꯤꯟꯅꯔꯁꯤ꯫ ꯃꯌꯥꯝꯒꯤ ꯃꯐꯝꯗ ꯈꯨꯗꯣꯜ ꯇꯝꯖꯔꯤ꯫ ꯍꯤꯡꯆꯥꯕꯤ ꯇꯣꯔꯣ꯫ ꯂꯩꯀꯥꯏ ꯈꯨꯜ ꯑꯁꯤꯗ ꯏꯇꯠ ꯇꯠꯇꯅ ꯈꯨꯟꯖꯥꯁꯤꯡꯅ ꯌꯥꯝꯅ ꯉꯥꯡꯅꯕ ꯋꯥꯐꯝ ꯑꯃꯅ, ꯇꯝꯅꯕꯗ ꯌꯨꯝꯗꯒꯤ ꯀꯅꯥꯒꯨꯝꯕ ꯀꯅꯥꯒꯨꯝꯕꯤ ꯅꯨꯄꯤ ꯑꯉꯥꯡ ꯑꯃꯠꯇ ꯅꯨꯃꯤꯠꯄꯨ ꯇꯥꯈ꯭ꯔꯕꯗꯤ ꯃꯄꯥꯜ ꯊꯣꯛꯄ ꯉꯝꯅꯗ꯭ꯔꯦ ꯑꯁꯤꯅꯆꯤꯡꯕ ꯋꯥꯐꯝ ꯀꯌꯥꯁꯤꯡ ꯑꯁꯤꯅ ꯄꯤꯛ ꯊꯟꯈ꯭ꯔꯦ꯫ ꯑꯗꯨꯕꯨ ꯃꯇꯧ ꯀꯔꯝꯅ, ꯀꯔꯤꯒꯤꯗꯃꯛꯇ ꯑꯁꯨꯝꯅ ꯇꯧꯔꯤꯕꯅꯣ ꯍꯥꯏꯕ ꯑꯗꯨꯗꯤ ꯉꯁꯤꯁꯨ ꯈꯨꯟꯖꯥ ꯑꯃꯠꯇꯅ ꯇꯪ ꯇꯥꯕ ꯃꯔꯝꯗꯤ ꯈꯪꯅꯗ꯭ꯔꯤ꯫ ꯌꯥꯝꯅ ꯏꯪꯅ ꯆꯤꯛꯅ ꯂꯩꯔꯝꯕ ꯈꯨꯜ ꯑꯃꯈꯛꯅꯤ꯫ ꯑꯗꯨꯕꯨ ꯉꯁꯤꯗꯤ ꯄꯨꯝꯅꯃꯛ ꯑꯋꯥꯐꯝꯗ ꯇꯥꯔꯔꯦ꯫ ꯈꯨꯜ ꯑꯁꯤꯗ ꯂꯩꯕ ꯈꯨꯟꯖꯥ ꯈꯔ ꯑꯁꯨꯝꯅ ꯋꯥꯔꯤ ꯁꯥꯟꯅꯔꯝꯃꯤ꯫ ꯅꯨꯄꯥ ꯑꯃꯅ ꯍꯥꯏꯔꯛꯏ, "ꯊꯥꯏꯅꯒꯤ ꯃꯇꯝꯗꯗꯤ ꯑꯁꯨꯝꯅ ꯇꯝꯅꯕ, ꯚꯨꯠ ꯄ꯭ꯔꯦꯠ ꯁꯥꯟꯅꯕ, ꯀꯤꯍꯟ ꯈꯪꯍꯟꯕ ꯀꯌꯥ ꯑꯃ ꯇꯧꯅꯔꯝꯃꯤ ꯍꯥꯏꯅ ꯏꯄꯥ ꯏꯄꯨꯁꯤꯡꯅ ꯋꯥꯔꯤ ꯂꯤꯕꯤꯔꯝꯃꯤꯗꯣ꯫ ꯑꯗꯨꯕꯨ ꯃꯁꯤꯕꯨ ꯇꯁꯦꯡꯅꯃꯛꯀꯤ ꯑꯣꯏꯊꯣꯛꯄꯕꯨ ꯌꯥꯒꯗꯧꯔꯤꯕ꯭ꯔꯣ?" ꯃꯌꯥ ꯈꯔ ꯆꯧꯕ ꯅꯨꯄꯥ ꯑꯗꯨꯅ ꯑꯃꯨꯛ ꯃꯈꯥ ꯇꯥꯅ ꯍꯥꯏꯔꯛꯂꯝꯃꯤ, "ꯑꯣꯏꯊꯣꯛꯄ ꯌꯥꯕ ꯌꯥꯗꯕ ꯍꯥꯏꯕꯗꯨꯅ ꯅꯥꯀꯟ ꯑꯃꯔꯣꯝꯗ ꯊꯝꯈ꯭ꯔꯒ, ꯑꯁꯨꯛ ꯏꯪꯅ ꯆꯤꯛꯅ ꯂꯩꯖꯔꯝꯕ ꯑꯩꯈꯣꯏꯒꯤ ꯈꯨꯜ ꯑꯁꯦ ꯀꯌꯥꯗꯤ ꯀꯨꯏꯔꯛꯂꯦ꯫ ꯑꯁꯨꯝꯅ ꯇꯧꯔꯛꯂꯤꯕꯁꯦ꯫ ꯑꯗꯣ ꯉꯔꯥꯡꯗꯤ ꯃꯃꯥꯡꯒꯤ ꯇꯥ ꯏꯇꯣꯆꯥꯍꯣꯏꯗ ꯃꯈꯣꯏꯅ ꯆꯥꯛ ꯆꯥꯔꯤꯉꯩꯗꯅꯦ, ꯅꯨꯡꯖꯦꯡ ꯆꯥꯏꯔꯛꯑꯦꯅ, ꯑꯁ, ꯑꯃꯨꯛꯇꯣꯏꯕꯣ!" ꯋꯥꯐꯝ ꯑꯁꯤ ꯇꯥꯕꯗ ꯂꯩꯔꯤꯕ ꯃꯈꯣꯏ ꯑꯇꯩꯁꯤꯡꯗꯨ ꯄꯨꯡꯉꯛ ꯉꯛꯅꯔꯝꯃꯤ꯫ ꯃꯔꯛ ꯊꯠꯅ ꯅꯨꯄꯥ ꯑꯃꯅ ꯑꯃꯨꯛ ꯍꯪꯂꯛꯂꯝꯃꯤ, "ꯑꯦ, ꯀꯔꯤꯅꯣ ꯍꯥꯏꯁꯤꯕꯣ? ꯏꯁ, ꯑꯣꯟꯊꯣꯛꯄꯒꯤ ꯃꯇꯧꯅꯤꯗ꯫ ꯍꯣꯔꯦꯟ ꯑꯃꯨꯛ ꯀꯅꯥꯒꯤ ꯌꯨꯝꯗ ꯇꯝꯅꯔꯛꯀꯗꯧꯔꯤꯕ?" ꯑꯍꯤꯡꯒꯤ ꯃꯇꯝꯅꯤ꯫ ꯌꯨꯝ ꯑꯃꯗ ꯆꯍꯤ 4ꯔꯣꯝ ꯁꯨꯔꯕꯤ ꯑꯉꯥꯡ ꯅꯨꯄꯤ ꯃꯆꯥ ꯑꯃꯈꯛ ꯃꯈꯣꯜ ꯍꯧꯅ ꯍꯧꯅ, ꯃꯌꯥꯗꯨ ꯂꯥꯎꯅ ꯂꯥꯎꯅ ꯀꯥꯊꯣꯛꯇꯨꯅ ꯀꯞꯂꯤ꯫ ꯃꯍꯥꯛꯀꯤ ꯃꯃꯥꯅꯁꯨ ꯌꯥꯝꯅ ꯀꯟꯅ ꯊꯦꯝꯂꯝꯃꯤ꯫ ꯑꯗꯨꯕꯨ ꯑꯉꯥꯡ ꯑꯁꯤ ꯄꯥꯛꯅꯗꯤ ꯊꯦꯝꯕ ꯉꯝꯂꯝꯗꯦ꯫ ꯃꯃꯥ ꯑꯁꯤ ꯄꯥꯝꯕꯩ ꯂꯩꯖꯔꯝꯗꯦ꯫ ꯈꯣꯏꯗꯧꯗꯨꯝ ꯁꯥꯎꯒꯠꯅ ꯃꯆꯥꯅꯨꯄꯤ ꯑꯁꯤꯕꯨ ꯆꯩꯗꯨꯅ ꯉꯥꯡꯂꯛꯏ, "ꯃꯁꯤꯗꯤ, ꯃꯁꯤꯒꯤ ꯑꯉꯥꯡꯁꯦ ꯀꯔꯤ ꯑꯉꯥꯡꯅꯣ ꯃꯁꯤꯕꯣ? ꯀꯞꯄ ꯇꯣꯛꯂꯣ ꯍꯥꯏꯕꯅꯦ꯫ ꯀꯞꯄꯨ, ꯀꯞꯄꯨ꯫ ꯑꯉꯥꯡ ꯆꯥꯕ ꯐꯠꯇꯕ ꯚꯨꯠ ꯑꯃꯅꯦ ꯑꯩꯈꯣꯏꯒꯤ ꯈꯨꯜ ꯑꯁꯤꯗ ꯂꯥꯛꯑꯦꯅ ꯃꯌꯥꯝꯅ ꯋꯥ ꯋꯥ ꯂꯥꯎꯅꯔꯤꯕꯁꯦ ꯀꯤꯖꯗꯕ ꯇꯧꯖꯅꯨ꯫" ꯑꯁꯤ ꯍꯥꯏꯅꯔꯤꯉꯩ ꯑꯁꯤꯗ ꯈꯪꯍꯧꯗꯅ ꯃꯈꯣꯏꯒꯤ ꯌꯨꯝꯊꯛꯇ ꯀꯔꯤꯒꯨꯝꯕ ꯄꯣꯠꯁꯛ ꯑꯃꯅ ꯂꯪꯂꯛꯄꯒꯤ ꯃꯈꯣꯜ ꯑꯃꯈꯛ ꯇꯥꯔꯛꯂꯝꯃꯤ꯫ ꯌꯨꯝ ꯑꯁꯤ ꯏꯅ ꯀꯨꯞꯆꯕ ꯑꯣꯏꯔꯕꯁꯨ ꯑꯗꯨꯃꯛ ꯃꯈꯣꯜ ꯑꯗꯨꯗꯤ ꯇꯥꯔꯝꯃꯤ꯫ ꯍꯥꯏꯔꯤꯕ ꯃꯇꯝ ꯑꯁꯤꯗ ꯃꯃꯥ ꯑꯁꯤ ꯃꯤꯍꯨꯜ ꯁ꯭ꯋꯥꯏ ꯂꯥꯎꯔꯝꯃꯤ꯫ ꯉꯁꯥꯏ ꯃꯈꯩ ꯀꯞꯇꯨꯅ ꯂꯩꯔꯝꯕꯤ ꯅꯨꯄꯤ ꯃꯆꯥ ꯑꯁꯤꯁꯨ ꯑꯗꯨꯃꯛ ꯀꯞꯄ ꯇꯣꯛꯈꯤꯔꯝꯃꯤ꯫ ꯌꯥꯝꯅ ꯀꯤꯅ ꯃꯃꯥꯒꯤ ꯃꯊꯥꯅꯨꯡꯗ ꯆꯪꯈꯤꯔꯝꯃꯤ꯫ ꯃꯃꯥ ꯑꯁꯤꯅ ꯃꯆꯥꯅꯨꯄꯤꯕꯨ ꯆꯦꯠꯅ ꯀꯣꯟꯁꯤꯟꯕꯤꯔꯝꯃꯤ꯫ ꯑꯌꯨꯛꯀꯤ ꯃꯇꯝꯅꯤ꯫ ꯈꯨꯜ ꯑꯁꯤꯒꯤ ꯃꯇꯥꯏ ꯑꯣꯏꯔꯞꯅ ꯂꯩꯕ ꯑꯍꯥꯡꯕ ꯂꯝꯍꯥꯡ ꯑꯃꯗ ꯑꯍꯤꯡ ꯃꯌꯨꯝꯗ ꯍꯟꯖꯤꯜꯂꯛꯇꯕ ꯁꯟ ꯂꯥꯕ ꯑꯃꯈꯛ ꯊꯋꯥꯏ ꯌꯥꯎꯗꯅ ꯇꯥꯗꯨꯅ ꯂꯩꯔꯝꯃꯤ꯫ ꯁꯟ ꯑꯁꯤꯒꯤ ꯐꯤꯕꯝ ꯑꯁꯤꯗꯤ ꯍꯦꯛ ꯎꯕꯃꯛꯇꯗ ꯑꯗꯨꯛꯀꯤ ꯃꯇꯤꯛ ꯇꯝꯊꯤꯔꯕ ꯐꯤꯕꯝ ꯑꯃꯗ ꯂꯩꯔꯝꯃꯤ꯫ ꯃꯕꯨꯛꯀꯤ ꯁꯔꯨꯛ ꯃꯈꯩꯅ ꯑꯃꯠꯇ ꯌꯥꯎꯔꯝꯗꯦ꯫ ꯃꯁꯤꯕꯨ ꯊꯦꯡꯅꯔꯨꯕ ꯋꯥꯡꯂꯦꯟ ꯃꯍꯥꯛꯇꯤ ꯊꯋꯥꯏ ꯌꯥꯝꯅ ꯅꯨꯡꯉꯥꯏꯖꯔꯝꯗꯦ꯫ ꯂꯣꯏꯅꯅ ꯃꯁꯥꯗꯨ ꯊꯨꯛ ꯊꯨꯛ ꯂꯥꯎꯔꯝꯃꯤ꯫ ꯋꯥꯡꯂꯦꯟꯅ ꯑꯌꯨꯛ ꯉꯟꯅ ꯃꯍꯥꯛꯀꯤ ꯁꯟ ꯑꯗꯨ ꯃꯌꯨꯝꯗ ꯀꯥꯔꯛꯇꯦ ꯍꯥꯏꯗꯨꯅ ꯊꯤꯕ ꯂꯥꯛꯈꯤꯕꯅꯤ꯫ ꯑꯗꯨꯕꯨ ꯑꯣꯏꯔꯝꯂꯤꯕ ꯐꯤꯕꯝ ꯑꯁꯤꯗ ꯃꯍꯥꯛꯇꯤ ꯁ꯭ꯋꯥꯏ ꯂꯥꯎꯈꯤ꯫ ꯃꯍꯥꯛꯅ ꯂꯥꯎꯗꯨꯅ ꯈꯨꯟꯖꯥꯁꯤꯡꯗ ꯄꯥꯎ ꯇꯝꯂꯝꯃꯤ꯫ ꯈꯨꯟꯖꯥꯁꯤꯡꯁꯨ ꯇꯥꯔꯗꯨꯅ ꯐꯤꯚꯝ ꯑꯁꯤꯕꯨ ꯌꯦꯡꯅꯔꯝꯃꯤ꯫ ꯑꯗꯨꯕꯨ ꯅꯨꯄꯤ ꯑꯉꯥꯡ ꯀꯌꯥꯁꯤꯡꯗꯤ ꯐꯤꯚꯝ ꯑꯁꯤꯕꯨ ꯎꯔꯨꯕꯃꯛꯇꯗ ꯌꯥꯝꯅ ꯀꯤꯅꯔꯝꯃꯤ꯫ ꯑꯍꯜ ꯈꯔ ꯑꯣꯏꯔꯞ ꯇꯧꯕ ꯅꯨꯄꯥ ꯑꯃꯅ ꯋꯥꯡꯂꯦꯟ ꯌꯦꯡꯗꯨꯅ ꯍꯥꯏꯔꯛꯏ, "ꯏꯕꯨꯡꯉꯣ ꯋꯥꯡꯂꯦꯟ, ꯅꯍꯥꯛꯄꯨ ꯈꯔ ꯆꯦꯛꯁꯤꯟꯅ ꯁꯥ ꯁꯟ ꯂꯣꯏꯌꯨ ꯌꯥꯗꯕ꯭ꯔꯣ? ꯈꯨꯜ ꯑꯁꯤꯗ ꯅꯣꯡꯃ ꯀꯥꯡꯗꯅ ꯑꯣꯏꯔꯛꯂꯤꯕ ꯑꯀꯤꯕꯒꯤ ꯃꯁꯛ ꯃꯌꯥꯝꯁꯤꯡ ꯑꯁꯤꯗꯕꯨ ꯑꯗꯨꯛ ꯇꯔꯥꯏ ꯇꯔꯥꯏꯅ ꯈꯟꯗꯣꯛꯂꯤꯕ ꯀꯔꯤꯒꯤꯅꯣ?" ꯋꯥꯡꯂꯦꯟꯅ ꯇꯞꯅ ꯊꯋꯥꯏ ꯅꯨꯡꯉꯥꯏꯇꯅ ꯃꯈꯥ ꯇꯥꯅ ꯍꯥꯏꯔꯛꯂꯝꯃꯤ, "ꯈꯨꯔꯥꯅ ꯇꯥꯛꯄꯤꯔꯤꯕ ꯋꯥꯐꯝ ꯄꯨꯝꯅꯃꯛ ꯆꯨꯝꯃꯤ꯫ ꯉꯔꯥꯡꯗꯣ ꯑꯩꯍꯥꯛꯁꯨ ꯌꯨꯝꯒꯤ ꯑꯇꯩ ꯑꯇꯩ ꯊꯕꯛ ꯂꯣꯏꯁꯤꯟꯅꯅꯕ ꯌꯥꯝꯅ ꯀꯟꯅ ꯍꯣꯠꯅꯔꯤꯉꯩꯗ ꯁꯟ ꯂꯧꯁꯤꯟꯕꯒꯤ ꯋꯥꯈꯜ ꯄꯨꯡꯀꯥꯎ ꯀꯥꯎꯊꯣꯛꯆꯔꯨꯔꯦ꯫ ꯅꯣꯡꯉꯥꯜꯂꯝꯗꯥꯏ ꯃꯇꯝ ꯑꯗꯨꯋꯥꯏꯗ ꯈꯪꯅꯤꯡ ꯅꯤꯡꯁꯤꯡꯂꯛꯄꯗꯒꯤ ꯁꯪꯒꯣꯜ ꯁꯪꯗ ꯆꯪꯁꯤꯟꯗꯨꯅ ꯌꯦꯡꯖꯔꯨꯕ ꯃꯇꯝꯗ ꯑꯔꯥꯡꯕ ꯑꯁꯤꯃꯈꯛ ꯋꯥꯠꯇꯨꯅ ꯂꯩꯔꯝꯃꯤ꯫ ꯑꯇꯩꯗꯤ ꯑꯗꯨꯃꯛ ꯃꯁꯤꯡ ꯁꯨꯔꯝꯃꯤ꯫ ꯑꯗꯨꯗꯒꯤ ꯉꯟꯃꯜꯂꯤ ꯍꯥꯏꯗꯨꯅ ꯑꯩꯍꯥꯛ ꯉꯥꯏꯍꯥꯛ ꯂꯩꯔꯒ ꯑꯁꯨꯝ ꯊꯤꯖꯔꯛꯄ ꯃꯇꯝꯗ ꯑꯁꯨꯝꯅ ꯑꯣꯏꯔꯝꯂꯤꯕ ꯐꯤꯚꯝ ꯑꯁꯤꯅꯤ꯫" ꯑꯍꯜ ꯑꯣꯏꯔꯛꯂꯕꯤ ꯅꯨꯄꯤ ꯑꯃꯅ ꯑꯃꯨꯛ ꯃꯈꯥ ꯇꯥꯅ ꯋꯥꯡꯂꯦꯟꯕꯨ ꯌꯦꯡꯗꯨꯅ ꯍꯥꯏꯔꯛꯏ, "ꯏꯕꯨꯡꯉꯣ ꯋꯥꯡꯂꯦꯟ, ꯑꯩꯈꯣꯏꯁꯨ ꯑꯁꯨꯝꯅ ꯇꯧꯔꯝꯂꯤꯕ ꯃꯇꯧꯁꯦ ꯌꯥꯝꯅ ꯅꯨꯡꯉꯥꯏꯇꯦ꯫ ꯑꯗꯣ ꯁꯨꯝꯗꯧꯁꯤꯗꯣ, ꯅꯍꯥꯛꯁꯨꯅꯦ ꯌꯨꯝ ꯑꯗꯨꯗ ꯅꯇꯣꯝꯇꯃꯛ ꯂꯩꯕꯅꯤꯗꯣ, ꯅꯍꯥꯛꯀꯤ ꯅꯇꯦꯡ ꯄꯥꯡꯕꯤꯅꯕ ꯀꯅꯥꯁꯨ ꯂꯩꯇꯦ꯫ ꯑꯗꯨꯅ ꯅꯨꯄꯤ ꯑꯃꯗꯤ ꯊꯤꯖꯤꯟꯅꯅꯕ ꯇꯧꯔꯁꯤꯗꯣ꯫ ꯅꯍꯥꯛꯄꯨ ꯀꯔꯤ ꯈꯜꯂꯤꯒꯦ?" ꯋꯥꯐꯝꯁꯤꯡ ꯑꯗꯨ ꯇꯥꯕꯗ ꯋꯥꯡꯂꯦꯟ ꯋꯥꯈꯜ ꯈꯟꯐꯝ ꯈꯪꯂꯝꯗꯦ꯫ ꯇꯁꯦꯡꯅꯃꯛꯀꯤ ꯋꯥꯡꯂꯦꯟ ꯃꯍꯥꯛ ꯑꯁꯤ ꯆꯍꯤ 37, 38ꯃꯨꯛ ꯁꯨꯔꯛꯂꯕ ꯄꯥꯈꯪ ꯁꯔꯤ ꯑꯃꯈꯛꯅꯤ꯫ ꯃꯍꯥꯛꯀꯤꯅꯤ ꯍꯥꯏꯕꯗ ꯌꯨꯝ ꯑꯗꯨꯗ ꯀꯅꯥꯒꯨꯝꯕ ꯑꯃꯠꯇ ꯂꯩꯔꯝꯗꯦ꯫ ꯃꯍꯥꯛꯄꯨ ꯄꯣꯛꯄ ꯄꯂꯦꯝ ꯄꯟꯊꯧ ꯃꯈꯣꯏ ꯑꯅꯤꯁꯨ ꯉꯟꯇꯥꯅ ꯑꯗꯨꯃꯛ ꯅꯣꯡꯒꯥꯈꯤꯔꯝꯃꯤ꯫ ꯋꯥꯡꯂꯦꯟꯒꯤꯅꯤ ꯍꯥꯏꯕꯗ ꯀꯅꯥꯁꯨ ꯂꯩꯔꯝꯗꯦ꯫ ꯋꯥꯡꯂꯦꯟ ꯃꯍꯥꯛꯀꯤ ꯁꯟ ꯂꯩꯇꯕꯒꯤ ꯑꯋꯥꯕ ꯃꯔꯛ ꯑꯁꯤꯗ ꯈꯨꯜꯒꯤ ꯑꯍꯜ ꯂꯃꯟꯁꯤꯡꯅ ꯍꯥꯏꯕꯁꯨ ꯍꯥꯏꯕ, ꯃꯍꯥꯛ ꯋꯥꯈꯜ ꯃꯨꯟꯅ ꯈꯜꯂꯕ ꯃꯇꯨꯡꯗ ꯑꯁꯨꯝꯅ ꯍꯥꯏꯔꯛꯂꯝꯃꯤ, "ꯍꯣꯏ ꯏꯅꯦ, ꯏꯅꯦ ꯍꯣꯏꯅꯅꯦ ꯐꯒꯗꯕꯗꯣ ꯑꯗꯨꯃꯛ ꯁꯤꯟꯕꯤꯔꯣ꯫ ꯅꯌꯥꯗꯤ ꯏꯌꯥ ꯌꯥꯖꯔꯦ꯫" ꯑꯁꯤ ꯍꯥꯏꯗꯨꯅ ꯋꯥꯡꯂꯦꯟꯅ ꯄꯥꯎꯈꯨꯝ ꯄꯤꯔꯛꯂꯕꯗ, ꯈꯨꯜ ꯑꯁꯤꯒꯤ ꯃꯃꯥꯡ ꯂꯩꯀꯥꯏꯗ ꯂꯩꯕꯤ ꯂꯩꯁꯥꯕꯤ ꯃꯌꯨꯝ ꯄꯥꯟ ꯈꯪꯂꯔꯣꯏ ꯍꯥꯏꯅꯔꯝꯕꯤ ꯇꯣꯔꯣ ꯀꯧꯕꯤ ꯑꯃꯒ ꯋꯥꯡꯂꯦꯟꯒ ꯂꯨꯍꯣꯡꯅꯅꯕ ꯃꯇꯝ ꯂꯦꯞꯅꯔꯝꯃꯤ꯫ ꯇꯣꯔꯣ ꯉꯁꯤꯁꯨ ꯃꯍꯥꯛ ꯀꯅꯥꯒꯨꯝꯕ ꯑꯃꯠꯇꯒ ꯅꯨꯡꯁꯤ ꯋꯥꯔꯤ ꯁꯥꯟꯅꯔꯛꯈꯤꯗ꯭ꯔꯤ꯫ ꯑꯗꯨꯃꯛ ꯏꯉꯥꯎ ꯉꯥꯎꯅ ꯂꯩꯔꯛꯄꯤ ꯅꯨꯄꯤ ꯑꯃꯅꯤ꯫ ꯃꯍꯥꯛꯀꯤ ꯃꯆꯤꯟ ꯃꯅꯥꯎ ꯑꯍꯨꯝ ꯁꯨꯔꯝꯃꯤ꯫ ꯃꯍꯥꯛꯅ ꯈ꯭ꯋꯥꯏꯗꯒꯤ ꯑꯍꯜꯅꯤ꯫ ꯃꯍꯥꯛꯀꯤ ꯃꯈꯥꯗ ꯃꯅꯥꯎꯅꯨꯄꯤ ꯑꯃ, ꯑꯗꯨꯒ ꯃꯧꯄ꯭ꯋꯥ ꯅꯨꯄꯥ ꯑꯃꯒꯅꯤ꯫ ꯃꯧꯄ꯭ꯋꯥ ꯅꯨꯄꯥ ꯑꯁꯤꯅ ꯏꯇꯣꯟ ꯇꯣꯜꯂꯤ꯫ ꯇꯣꯔꯣꯒꯤ ꯃꯅꯥꯎꯅꯨꯄꯤ ꯑꯃꯗꯤ ꯃꯧꯄ꯭ꯋꯥ ꯅꯨꯄꯥ ꯃꯈꯣꯏ ꯑꯅꯤꯗꯤ ꯃꯌꯨꯝ ꯃꯀꯩ ꯂꯣꯏꯅꯃꯛ ꯄꯥꯟꯅꯔꯝꯃꯤ꯫ ꯇꯣꯔꯣꯒꯤ ꯌꯨꯝꯅꯤ꯫ ꯇꯣꯔꯣꯒꯤ ꯃꯧꯄ꯭ꯋꯥ ꯅꯨꯄꯥꯒꯤ ꯅꯨꯄꯤ ꯊꯦꯝꯕꯤꯅ ꯇꯣꯔꯣꯒꯤ ꯃꯁꯝꯕꯨ ꯁꯝꯆꯦꯠ ꯑꯃ ꯄꯥꯏꯗꯨꯅ ꯅꯤꯡꯊꯤꯖꯅ ꯍꯥꯠꯇꯣꯛꯄꯤꯔꯝꯃꯤ꯫ ꯊꯦꯝꯕꯤꯅ ꯃꯅꯝꯃꯕꯨ ꯌꯦꯡꯗꯨꯅ ꯑꯁꯨꯝꯅ ꯍꯥꯏꯔꯛꯂꯝꯃꯤ, "ꯏꯅꯝꯃ, ꯁꯥꯎꯗꯤ ꯁꯥꯎꯔꯛꯀꯅꯨꯀꯣ꯫ ꯏꯅꯝꯃꯒꯤ ꯃꯤꯡꯒ ꯁꯝ ꯑꯁꯤꯒꯅꯦ ꯆꯞ ꯇꯨꯝ ꯍꯦꯞ ꯆꯥꯟꯅꯔꯤꯕ ꯑꯁꯤꯕꯨ ꯀꯔꯤꯒꯤꯅꯣ?" ꯑꯁꯤ ꯍꯥꯏꯅ ꯍꯥꯏꯅ ꯁꯝꯁꯤꯡ ꯑꯗꯨ ꯍꯥꯠꯄꯗ ꯌꯥꯝꯅꯁꯨ ꯄꯨꯜꯂꯝꯃꯤ꯫ ꯃꯔꯝ ꯑꯗꯨꯅ ꯇꯣꯔꯣꯁꯨ ꯍꯥꯏꯐꯦꯠ ꯆꯩꯅꯥ ꯈꯥꯡꯗꯨꯅ ꯅꯣꯛꯐꯦꯠ ꯇꯧꯅ ꯃꯈꯥ ꯇꯥꯅ ꯍꯥꯏꯔꯛꯂꯝꯃꯤ, "ꯍꯥ ꯍꯥ, ꯊꯦꯝꯕꯤ, ꯑꯗꯨꯅꯅꯦ ꯑꯩꯍꯥꯛꯀꯤ ꯃꯤꯡꯁꯨ ꯃꯌꯥꯝꯅ ꯇꯣꯔꯣ ꯇꯣꯔꯣꯅꯅꯦ ꯑꯗꯨꯝ ꯆꯠꯈ꯭ꯔꯦ꯫ ꯇꯁꯦꯡꯅꯃꯛꯀꯤꯗꯤ ꯑꯩꯍꯥꯛꯀꯤ ꯃꯤꯡꯁꯦ ꯏꯃꯥꯅ ꯅꯨꯡꯁꯤꯅ ꯁꯛꯍꯦꯟꯕꯤ ꯍꯥꯏꯅ ꯀꯧꯕꯤꯔꯝꯕꯅꯤ꯫ ꯑꯗꯨꯕꯨ ꯁꯝ ꯑꯁꯤꯒꯤ ꯐꯤꯕꯝ ꯑꯁꯤꯅꯅꯦ ꯄꯨꯝꯅꯃꯛ ꯇꯥꯏꯑꯣꯟꯅꯍꯜꯂꯦ꯫" ꯃꯅꯝꯃꯒꯤ ꯋꯥꯐꯝꯁꯤꯡ ꯑꯗꯨ ꯇꯥꯔꯒ ꯊꯦꯝꯕꯤ ꯅꯣꯛꯐꯦꯠ ꯇꯧꯗꯨꯅ ꯃꯈꯥ ꯇꯥꯅ ꯍꯥꯏꯔꯛꯂꯝꯃꯤ, "ꯑꯗꯣ ꯏꯅꯝꯃ, ꯍꯌꯦꯡꯋꯥꯏ ꯃꯤꯒꯤ ꯌꯨꯝꯗ ꯌꯨꯝꯅꯥꯛ ꯁꯥꯒꯩ ꯑꯣꯟꯗꯨꯅ ꯂꯩꯈ꯭ꯔꯕꯗꯤ ꯑꯁꯨꯝꯅ ꯏꯅꯝꯃꯒꯤ ꯁꯝ ꯍꯥꯠꯂꯤꯕꯁꯦ ꯑꯃꯨꯛ ꯍꯟꯅ ꯐꯪꯉꯔꯣꯏꯀꯣ?" ꯃꯅꯥꯎꯅꯨꯄꯤ ꯊꯦꯝꯕꯤꯒꯤ ꯋꯥꯐꯝ ꯑꯗꯨ ꯇꯥꯕꯗ ꯇꯣꯔꯣ ꯃꯄꯨꯛꯅꯤꯡ ꯈꯪꯅꯨꯡ ꯅꯨꯡꯁꯤꯕ ꯐꯥꯎꯔꯛꯂꯝꯃꯤ꯫ ꯈꯪꯍꯧꯗꯅ ꯃꯃꯤꯠꯇꯒꯤ ꯄꯤꯔꯥꯡ ꯏꯍꯧꯔꯛꯂꯝꯃꯤ꯫ ꯃꯇꯧ ꯑꯗꯨꯗ ꯊꯦꯝꯕꯤꯅ ꯃꯃꯥꯏ ꯁꯠ ꯂꯩꯁꯤꯜꯂꯛꯇꯨꯅ ꯇꯣꯔꯣꯕꯨ ꯊꯦꯝꯖꯤꯟꯕꯤꯔꯛꯂꯝꯃꯤ꯫ "ꯏꯁ, ꯏꯁ, ꯏꯅꯝꯃ, ꯀꯞꯄꯤꯔꯣ? ꯁꯦ, ꯇꯣꯛꯂꯣ꯫ ꯏꯅꯝꯃꯒꯤ ꯐꯖꯔꯕ ꯃꯥꯏꯊꯣꯡꯁꯤꯗꯅꯦ ꯑꯁꯨꯝꯅ ꯀꯞꯄ ꯄꯛꯆꯗꯦ꯫" ꯃꯁꯝ ꯃꯅꯥ ꯏꯐꯥ ꯐꯥ ꯇꯣꯔꯣꯒꯤ ꯃꯇꯧ ꯑꯗꯨ ꯎꯕꯗ ꯊꯦꯝꯕꯤꯗꯤ ꯅꯣꯛꯅꯤꯡꯕꯅ ꯌꯥꯗ꯭ꯔꯕꯅꯤ꯫ ꯑꯗꯨꯕꯨ ꯃꯍꯥꯛ ꯅꯣꯛꯅꯤꯡꯕ ꯑꯗꯨ ꯈꯥꯡꯖꯤꯜꯂꯝꯃꯤ꯫ ꯇꯣꯔꯣꯅ ꯇꯞꯅ ꯃꯈꯥ ꯇꯥꯅ ꯍꯥꯏꯔꯛꯂꯝꯃꯤ, "ꯏꯅꯝꯃꯒꯤ ꯊꯦꯝꯕꯤ, ꯅꯍꯥꯛ ꯏꯄꯥ ꯀꯣꯔꯧꯒꯅꯦ ꯈꯠꯅ ꯆꯩꯅꯗꯅ ꯅꯨꯡꯁꯤ ꯆꯥꯟꯅꯅ ꯂꯩꯃꯤꯟꯅꯧꯀꯣ꯫ ꯏꯄꯥꯁꯦ ꯏꯃꯥ ꯏꯄꯥ ꯃꯁꯛ ꯈꯪꯖꯍꯧꯗꯕꯅꯤ, ꯑꯗꯨꯅ ꯃꯄꯨꯛꯅꯤꯡꯁꯨ ꯌꯥꯝꯅ ꯅꯨꯡꯁꯤꯒꯟꯕꯅꯤ꯫ ꯃꯍꯥꯛꯀꯤ ꯃꯄꯨꯛꯅꯤꯡ ꯅꯨꯡꯉꯥꯏꯔꯣꯏꯗꯕ ꯀꯔꯤꯒꯨꯝꯕ ꯊꯕꯛ ꯑꯃꯠꯇ ꯇꯧꯕ ꯌꯥꯗꯦꯀꯣ꯫" ꯃꯄꯥꯜꯗ ꯇꯣꯔꯣ ꯑꯃꯗꯤ ꯊꯦꯝꯕꯤꯅ ꯁꯥꯟꯅꯔꯤꯕ ꯋꯥꯔꯤꯁꯤꯡ ꯑꯗꯨ ꯏꯃꯨꯡ ꯂꯣꯝꯗꯒꯤ ꯊꯣꯔꯛꯀꯦ ꯍꯥꯏꯗꯨꯅ ꯇꯧꯔꯤꯕ ꯀꯣꯔꯧꯅ ꯄꯨꯝꯅꯃꯛ ꯇꯥꯔꯝꯃꯤ꯫ ꯀꯣꯔꯧ ꯈꯪꯍꯧꯗꯅ ꯃꯄꯨꯛꯅꯤꯡ ꯈꯪꯅꯨꯡ ꯅꯨꯡꯁꯤꯕ ꯐꯥꯎꯔꯛꯂꯝꯃꯤ꯫ ꯃꯍꯥꯛꯄꯨ ꯄꯣꯛꯄ ꯄꯂꯦꯝ ꯄꯟꯊꯧ ꯃꯈꯣꯏ ꯑꯅꯤꯃꯛ ꯀꯣꯔꯧꯅ ꯄꯤꯁꯛ ꯄꯤꯛꯂꯤꯉꯩ ꯆꯍꯤ 1 ꯐꯥꯔꯛꯄ ꯃꯇꯝ ꯑꯗꯨꯗ ꯂꯥꯏꯕꯛ ꯊꯤꯕ ꯊꯧꯗꯣꯛ ꯑꯃꯗ ꯑꯗꯨꯃꯛ ꯂꯩꯈꯤꯔꯝꯗꯦ꯫ ꯃꯔꯝ ꯑꯗꯨꯅ ꯇꯣꯔꯣꯅ ꯃꯃꯥ ꯃꯄꯥ ꯁꯛꯅ ꯃꯅꯥꯎꯁꯤꯡꯕꯨ ꯆꯦꯛꯀꯣꯟ ꯅꯥꯀꯣꯟꯕꯤꯔꯛꯈꯤꯕꯅꯤ꯫ ꯃꯤꯒꯤ ꯌꯨꯝꯊꯣꯡ ꯀꯌꯥꯗ ꯀꯣꯏꯅ ꯆꯪꯗꯨꯅ ꯆꯦꯡ ꯆꯥꯛ ꯀꯌꯥ ꯅꯤꯗꯨꯅ ꯃꯅꯥꯎ ꯑꯅꯤꯕꯨ ꯌꯣꯛꯄꯤ ꯊꯥꯛꯄꯤꯔꯛꯈꯤꯕꯅꯤ꯫ ꯃꯔꯝ ꯃꯌꯥꯝꯁꯤꯡ ꯑꯁꯤꯅ ꯍꯧꯖꯤꯛ ꯐꯥꯎꯕ ꯇꯣꯔꯣꯅ ꯆꯍꯤ 34, 35 ꯁꯨꯔꯛꯂꯕ ꯃꯇꯝ ꯑꯁꯤ ꯐꯥꯎꯕꯗ ꯃꯌꯨꯝ ꯃꯀꯩ ꯄꯥꯟꯗꯅ ꯂꯩꯔꯛꯂꯤꯕ ꯑꯁꯤꯅꯤ꯫ ꯀꯣꯔꯧ ꯃꯄꯥꯜꯗ ꯊꯣꯔꯛꯇꯨꯅ ꯃꯆꯦꯝꯍꯜ ꯇꯣꯔꯣ ꯑꯃꯗꯤ ꯊꯦꯝꯕꯤ ꯃꯈꯣꯏ ꯑꯅꯤꯗ ꯌꯦꯡꯗꯨꯅ ꯑꯁꯨꯝꯅ ꯍꯥꯏꯔꯛꯂꯝꯃꯤ, "ꯏꯆꯦꯝꯍꯜ, ꯅꯧꯄꯥ ꯊꯕꯛ ꯆꯠꯂꯨꯈꯤꯒꯦ꯫" ꯇꯣꯔꯣꯅ ꯇꯍꯥ ꯇꯍꯥꯅ ꯍꯥꯏꯖꯔꯛꯂꯝꯃꯤ, "ꯏꯕꯨꯡꯉꯣ, ꯌꯥꯔꯗꯤ ꯈꯔ ꯉꯟꯅ ꯍꯜꯋꯥꯏꯔꯛꯎꯀꯣ꯫ ꯈꯨꯜ ꯑꯁꯤꯗ ꯊꯣꯛꯂꯤꯕ ꯇꯥꯍꯩꯗ꯭ꯔꯕ ꯊꯧꯗꯣꯛ ꯋꯥꯊꯣꯛ ꯃꯌꯥꯝꯁꯤꯡ ꯑꯁꯦ ꯅꯍꯥꯛꯁꯨ ꯈꯪꯂꯤꯕ ꯑꯗꯨꯅꯤ꯫" "ꯍꯣꯏ ꯏꯆꯦꯝꯍꯜ, ꯊꯕꯛ ꯉꯟꯅ ꯂꯣꯏꯁꯤꯜꯂꯒ ꯏꯆꯦꯝ ꯌꯥꯏꯍꯣꯏꯗꯁꯨ ꯍꯥꯏꯐꯦꯠ ꯆꯪꯕꯤꯔꯝꯒꯦ꯫ ꯀꯨꯏꯔꯦ ꯎꯗꯕꯁꯨ꯫" "ꯐꯔꯦ, ꯐꯔꯦ꯫ ꯅꯆꯦ ꯌꯥꯏꯗꯨꯁꯨꯅꯦ ꯀꯨꯏꯔꯦ ꯂꯥꯛꯇꯕ꯫ ꯑꯗꯣ ꯂꯨꯍꯣꯡꯕ ꯅꯨꯃꯤꯠꯇꯨꯗꯤ ꯈꯔ ꯉꯟꯅ ꯈꯣꯡꯗꯣꯏꯔꯛꯇꯕ ꯌꯥꯗꯦ ꯍꯥꯏꯅꯅꯦ ꯈꯔ ꯍꯥꯏꯔꯝꯃꯨꯀꯣ꯫" ꯀꯣꯔꯧꯅ ꯅꯣꯛꯐꯦꯠ ꯇꯧꯅ ꯃꯈꯥ ꯇꯥꯅ ꯍꯥꯏꯔꯛꯂꯝꯃꯤ, "ꯍꯣꯏ ꯏꯆꯦꯝꯍꯜ꯫" ꯊꯦꯝꯕꯤꯗ ꯑꯃꯨꯛ ꯌꯦꯡꯗꯨꯅ ꯃꯈꯥ ꯇꯥꯔꯛꯂꯝꯃꯤ, "ꯆꯠꯂꯨꯈꯤꯒꯦ꯫ ꯏꯆꯦꯝꯍꯜꯒ ꯅꯤꯡꯊꯤꯖꯅ ꯂꯩꯃꯤꯟꯅꯔꯝꯃꯨꯀꯣ꯫" "ꯍꯣꯏ꯫" ꯑꯁꯤ ꯍꯥꯏꯔꯝꯗꯨꯅ ꯀꯣꯔꯧꯁꯨ ꯑꯗꯨꯃꯛ ꯊꯣꯛꯈꯤꯔꯝꯃꯤ꯫ ꯀꯣꯔꯧꯅ ꯇꯧꯔꯤꯕ ꯊꯕꯛ ꯑꯁꯤ ꯈꯨꯜ ꯑꯁꯤꯒ ꯊꯪꯅꯅ ꯂꯩꯔꯤꯕ ꯁꯥ ꯉꯥ ꯂꯣꯏꯕꯒꯤ ꯑꯆꯧꯕ ꯁꯪꯂꯦꯟ ꯑꯗꯨꯒꯤ ꯊꯧꯃꯤ ꯑꯃꯈꯛꯅꯤ꯫ ꯈꯨꯜ ꯑꯁꯤꯗ ꯂꯥꯏꯕ ꯀꯧꯕ ꯅꯨꯄꯥ ꯑꯃ ꯂꯩꯔꯝꯃꯤ꯫ ꯂꯥꯏꯕ ꯌꯥꯝꯅ ꯀꯥꯔꯟꯗ ꯇꯥꯔꯒ ꯂꯩꯖꯕ ꯃꯤꯁꯛ ꯑꯃꯅꯤ꯫ ꯃꯍꯥꯛ ꯃꯍꯥꯛꯀꯤ ꯃꯔꯨꯞ ꯑꯅꯤꯒ ꯄꯨꯟꯗꯨꯅ ꯂꯩꯔꯝꯃꯤ꯫ ꯃꯈꯣꯏ ꯑꯍꯨꯝꯃꯛ ꯍꯤꯗꯥꯛ ꯉꯥꯎꯗꯨꯅ ꯂꯩꯔꯝꯃꯤ꯫ ꯂꯥꯏꯕꯅ ꯃꯈꯥ ꯇꯥꯅ ꯍꯥꯏꯔꯛꯂꯝꯃꯤ, "ꯏꯇꯥꯎꯁꯥ, ꯀꯔꯤꯁꯨ ꯂꯩꯇꯕ ꯊꯕꯛꯇꯨꯒꯤꯗꯃꯛꯇ ꯀꯔꯤꯒꯤ ꯀꯤꯅꯤꯡꯉꯥꯏ ꯂꯩꯕꯒꯦ? ꯃꯗꯨꯗꯤꯅꯦ, ꯑꯣꯟꯊꯣꯛꯅ ꯂꯥꯏꯈ꯭ꯔꯕ꯫ ꯊꯕꯛ ꯈꯨꯗꯤꯡꯃꯛꯄꯨ ꯏꯔꯥꯏ ꯂꯥꯏꯅ ꯄꯥꯡꯊꯣꯛꯄ ꯉꯝꯃꯤ ꯍꯥꯏꯕꯒꯤꯗꯃꯛꯇ ꯑꯩꯍꯥꯛꯀꯤ ꯃꯤꯡꯁꯨ ꯂꯥꯏꯕ ꯍꯥꯏꯅ ꯀꯧꯔꯤꯕꯁꯤꯅꯤ꯫ ꯏꯆꯝ ꯆꯝꯅꯒ ꯀꯧꯕ ꯅꯠꯇꯦꯀꯣ꯫" ꯌꯥꯏꯃꯅ ꯃꯈꯥ ꯇꯥꯅ ꯍꯥꯏꯔꯛꯂꯝꯃꯤ, "ꯑꯗꯨ ꯏꯇꯥꯎ ꯂꯥꯏꯕ, ꯈꯔꯗꯤ ꯆꯦꯛꯁꯤꯟꯕ ꯐꯩꯀꯣ꯫ ꯑꯗꯨꯛ ꯂꯥꯏꯅꯁꯨ ꯈꯟꯗꯣꯛꯄ ꯐꯠꯇꯦ꯫" ꯊꯝꯕꯧꯅ ꯑꯃꯨꯛ ꯃꯔꯛ ꯊꯠꯅ ꯍꯥꯏꯔꯛꯂꯝꯃꯤ, "ꯀꯔꯤꯅꯣꯗ ꯏꯇꯥꯎ ꯌꯥꯏꯃ, ꯑꯩꯈꯣꯏ ꯏꯇꯥꯎ ꯂꯥꯏꯕꯁꯦ ꯑꯔꯥꯏꯕ ꯃꯤꯁꯛꯇꯤ ꯅꯠꯇꯦ ꯀꯩꯅꯣ꯫ ꯑꯗꯨꯅꯅꯤꯅꯦ ꯂꯥꯏꯕ ꯍꯥꯏꯅ ꯀꯧꯔꯤꯕꯁꯦ꯫ ꯌꯥꯝꯅ ꯋꯥ ꯅꯪꯕ ꯂꯥꯏꯔꯃꯟꯈꯤꯕꯒꯤ ꯂꯥꯏꯕ ꯀꯧꯕꯗꯤ ꯅꯠꯇꯦꯀꯣ ꯃꯥꯒꯤꯁꯦ꯫" ꯑꯁꯤ ꯍꯥꯏꯗꯨꯅ ꯃꯈꯣꯏ ꯑꯍꯨꯝ ꯑꯗꯨ ꯋꯥ ꯋꯥ ꯂꯥꯎꯅ ꯅꯣꯛꯂꯝꯃꯤ꯫ ꯂꯥꯏꯕꯒꯤ ꯄꯟꯊꯧ ꯆꯥꯎꯔꯦꯜꯅ ꯃꯆꯥꯅꯨꯄꯥꯕꯨ ꯊꯤꯔꯛꯂꯝꯃꯤ꯫ "ꯉꯁꯥꯏ ꯑꯌꯨꯛꯇꯒꯤ ꯊꯣꯛꯈꯤꯕꯗꯒꯤ ꯍꯧꯖꯤꯛ ꯐꯥꯎꯕ ꯌꯨꯝ ꯑꯁꯤꯗ ꯍꯟꯖꯤꯜꯂꯛꯀꯅꯤ ꯍꯥꯏꯕꯁꯨ ꯈꯪꯗꯕ ꯁꯥꯔꯤ꯫ ꯑꯩꯍꯥꯛꯅ ꯉꯁꯥꯏꯗꯒꯤ ꯋꯥꯅ ꯊꯤꯔꯤꯕ ꯑꯁꯤꯗꯤ, ꯁꯟꯖꯥꯕꯨꯡ ꯑꯁꯣꯝꯗ ꯃꯥꯒꯤ ꯁꯨꯅꯤꯡꯗꯕ ꯊꯧꯔꯦꯝ ꯋꯥꯔꯦꯝ ꯇꯧꯔꯒꯇ ꯃꯄꯨꯟꯁꯤ ꯂꯦꯜꯂꯒꯦ ꯈꯟꯖꯕ ꯃꯅꯥꯏ ꯊꯧꯕꯨꯅꯥꯏ ꯃꯈꯣꯏ ꯑꯅꯤꯁꯨ ꯌꯥꯎꯔꯤꯅꯦꯁꯦ꯫ ꯅꯈꯣꯏ ꯂꯩꯔꯝꯃꯨ ꯈꯪꯒꯅꯤꯕ꯫ ꯋꯥꯁꯥ ꯁꯥꯖꯩ ꯑꯁꯤꯅꯅꯦ, ꯅꯌꯥꯡꯂꯦꯟꯁꯤꯡ ꯑꯗꯨꯗ ꯁꯥꯟꯗꯒꯦ ꯈꯪꯒꯅꯤ꯫" ꯑꯁꯤ ꯍꯥꯏꯗꯨꯅ ꯁꯧꯔꯥꯡꯅꯅ ꯆꯥꯎꯔꯦꯜ ꯃꯈꯨꯠꯇ ꯋꯥꯁꯥ ꯁꯥꯖꯩ ꯑꯃ ꯄꯥꯏꯗꯨꯅ ꯂꯥꯏꯕ ꯈꯣꯏꯅ ꯂꯩꯔꯤꯕ ꯑꯗꯣꯝꯗ ꯄꯔꯞ ꯄꯔꯞ ꯆꯪꯁꯤꯜꯂꯛꯂꯝꯃꯤ꯫ ꯑꯗꯨꯒ ꯀꯔꯤꯃꯠꯇ ꯍꯥꯏꯗ ꯃꯈꯣꯏ ꯑꯍꯨꯝꯗꯨ ꯍꯦꯛꯇ ꯀꯟꯕ ꯍꯧꯔꯛꯂꯝꯃꯤ꯫ "ꯍꯤꯗꯥꯛ ꯊꯛꯇꯅꯒꯁꯨ ꯇꯧꯔꯤ, ꯌꯨꯝꯗ ꯍꯟꯖꯤꯜꯂꯛꯀꯅꯤꯁꯨ ꯈꯪꯗꯕ ꯁꯥꯔꯤ, ꯑꯉꯥꯎꯕꯁꯤꯡꯁꯤꯗꯤ, ꯈꯪꯕ꯭ꯔꯥ? ꯍꯩ, ꯅꯈꯣꯏ, ꯍꯩ, ꯍꯩ, ꯑꯌꯣ, ꯈꯪꯕ꯭ꯔꯗꯣ? ꯑꯌꯣ, ꯃꯁꯤ ꯄꯟꯊꯧ, ꯀꯔꯤ ꯃꯇꯧꯅꯣ? ꯅꯥꯏ ꯍꯥꯏꯕꯅꯦ꯫ ꯑꯌꯥ, ꯑꯌꯣ, ꯑꯌꯣ, ꯀꯔꯤꯒꯤ ꯅꯥꯕ? ꯍꯥ, ꯍꯥ, ꯀꯔꯤꯒꯤ ꯅꯥꯕ?" ꯑꯁꯤ ꯍꯥꯏꯗꯨꯅ ꯋꯥꯁꯥ ꯁꯥꯖꯩ ꯑꯗꯨꯅ ꯀꯟꯕꯁꯨ ꯂꯦꯞꯂꯝꯗꯦ꯫ ꯃꯗꯨꯗꯒꯤ ꯃꯈꯣꯏ ꯑꯍꯨꯝꯁꯨ ꯅꯥꯔꯛꯂꯗꯨꯅ ꯐꯨꯛ ꯐꯨꯛ ꯍꯧꯒꯠꯅꯗꯨꯅ ꯀꯟꯅ ꯆꯦꯟꯅꯈꯤꯔꯝꯃꯤ꯫ ꯆꯥꯎꯔꯦꯜ ꯁꯧꯔꯥꯡꯅꯅ ꯃꯆꯤꯟꯗ ꯑꯁꯨꯝꯅ ꯁꯣꯜꯂꯤ, "ꯈꯪꯕ꯭ꯔꯗꯣ, ꯃꯇꯝꯅ ꯑꯁꯨꯛ ꯌꯧꯅ ꯐꯠꯇ꯭ꯔꯕ ꯀꯥꯟꯁꯤꯗ ꯀꯔꯤꯁꯨ ꯊꯧꯁꯥꯗꯕ ꯁꯥꯔꯤ꯫ ꯉꯥꯏꯍꯥꯛ ꯂꯩꯔꯕꯗꯤ ꯅꯨꯃꯤꯠꯇꯨꯝ ꯇꯥꯁꯤꯜꯂꯛꯂꯒꯅꯤ꯫ ꯑꯗꯒꯤ ꯑꯃꯨꯛ ꯇꯝꯅꯔꯦꯅ ꯍꯧꯔꯛꯂꯅꯤ꯫ ꯈꯪꯗ꯭ꯔꯦꯗ, ꯈꯨꯜ ꯑꯁꯤꯗ ꯂꯩꯕꯨ ꯂꯩꯅꯤꯡꯗ꯭ꯔꯦ꯫ ꯌꯨꯝ ꯍꯣꯡꯈꯤꯕꯅ ꯐꯔꯗ꯭ꯔꯥ ꯈꯪꯖꯤꯜꯂꯛꯇ꯭ꯔꯦ꯫" ꯑꯁꯤ ꯍꯥꯏ ꯍꯥꯏꯗꯨꯅ ꯆꯥꯎꯔꯦꯜ ꯃꯌꯨꯝꯂꯣꯝꯗ ꯆꯠꯈꯤꯔꯝꯃꯤ꯫ ꯑꯁꯨꯝꯅ ꯅꯨꯃꯤꯠ ꯈꯔꯅꯤ ꯍꯧꯈ꯭ꯔꯕ ꯃꯇꯨꯡꯅꯤ꯫ ꯍꯥꯏꯅꯈꯤꯕ ꯂꯦꯞꯅꯈꯤꯕꯒꯤ ꯃꯇꯨꯡ ꯏꯟꯅ ꯋꯥꯡꯂꯦꯟ ꯑꯃꯗꯤ ꯇꯣꯔꯣ ꯃꯈꯣꯏ ꯑꯅꯤꯁꯨ ꯂꯨꯍꯣꯡꯂꯝꯃꯤ꯫ ꯇꯣꯔꯣ ꯌꯨꯝꯅꯥꯛ ꯁꯥꯒꯩ ꯑꯣꯜꯂꯗꯨꯅ ꯋꯥꯡꯂꯦꯟꯒꯤ ꯅꯥꯛꯇ ꯂꯩꯔꯝꯃꯤ꯫ ꯋꯥꯡꯂꯦꯟꯅ ꯇꯞꯅ ꯇꯣꯔꯣꯕꯨ ꯌꯦꯡꯗꯨꯅ ꯑꯁꯨꯝꯅ ꯍꯥꯏꯔꯛꯂꯝꯃꯤ, "ꯄꯨꯟꯁꯤꯁꯦ ꯊꯥꯖꯗꯕ ꯉꯥꯛꯇꯅꯤ꯫ ꯍꯧꯖꯤꯛꯇꯤ ꯑꯩꯍꯥꯛꯁꯨ ꯀꯌꯥꯗ ꯍꯣꯡꯂꯕ?" ꯋꯥꯐꯝ ꯑꯗꯨ ꯇꯥꯕꯗ ꯇꯣꯔꯣ ꯇꯞꯅ ꯍꯪꯂꯛꯂꯝꯃꯤ, "ꯀꯔꯤ ꯋꯥꯐꯝ ꯑꯣꯏꯔꯕꯅꯣ ꯇꯥꯛꯄꯤꯔꯤꯕ ꯑꯗꯨꯕꯣ? ꯑꯗꯣ ꯇꯥꯃꯣꯗꯤ ꯌꯨꯝ ꯑꯁꯤꯗ ꯏꯇꯣꯝꯇ ꯂꯩꯔꯛꯂꯤꯕ ꯑꯁꯤꯕꯨ?" ꯑꯁꯤ ꯍꯥꯏꯗꯨꯅ ꯇꯤꯡꯉꯛꯅꯅ ꯇꯣꯔꯣꯅ ꯋꯥꯍꯪ ꯑꯁꯤ ꯍꯪꯂꯛꯂꯝꯃꯤ꯫ ꯇꯣꯔꯣꯕꯨ ꯍꯥꯏꯐꯦꯠ ꯌꯦꯡꯗꯨꯅ ꯋꯥꯡꯂꯦꯟ ꯇꯞꯅ ꯃꯈꯥ ꯇꯥꯅ ꯍꯥꯏꯔꯛꯂꯝꯃꯤ, "ꯁꯨꯝꯗꯧꯕꯅꯤ꯫ ꯑꯩꯍꯥꯛꯀꯤ ꯃꯄꯣꯛ ꯑꯁꯤꯗꯤ ꯑꯣꯟꯊꯣꯛꯅ ꯂꯥꯏꯕꯛ ꯊꯤꯕ ꯍꯥꯏꯕꯗꯨꯅꯤꯗ꯫" ꯑꯁꯤ ꯍꯥꯏꯗꯨꯅ ꯃꯍꯥꯛꯀꯤ ꯄꯨꯟꯁꯤꯗ ꯊꯣꯛꯈꯤꯕ ꯍꯧꯈ꯭ꯔꯕ ꯋꯥꯔꯤꯁꯤꯡ ꯑꯗꯨ ꯅꯧꯍꯧꯅꯅ ꯇꯣꯔꯣꯒꯤ ꯃꯐꯝꯗ ꯋꯥꯔꯤ ꯂꯤꯕ ꯍꯧꯔꯛꯂꯝꯃꯤ꯫ ꯉꯁꯤꯗꯒꯤꯅ ꯆꯍꯤ 60ꯔꯣꯝꯒꯤ ꯃꯇꯝꯗ ꯊꯣꯛꯈꯤꯕ ꯊꯧꯗꯣꯛꯁꯤꯡꯅꯤ꯫ ꯄꯨꯔꯦꯜ ꯑꯃꯗꯤ ꯐꯖꯇꯣꯟ ꯃꯈꯣꯏ ꯑꯅꯤ ꯌꯨꯝꯕꯥꯟꯃꯤꯟꯅꯔꯗꯨꯅ ꯃꯆꯥꯅꯨꯄꯥ ꯑꯃ ꯐꯪꯖꯔꯝꯃꯤ꯫ ꯅꯨꯡꯁꯤꯅ ꯃꯆꯥꯅꯨꯄꯥ ꯑꯁꯤꯕꯨ ꯋꯥꯡꯂꯦꯟ ꯍꯥꯏꯅ ꯀꯣꯂꯣꯏꯔꯝꯃꯤ꯫ ꯄꯨꯔꯦꯜ ꯊꯕꯛ ꯏꯪꯈꯥꯡ ꯀꯌꯥ ꯁꯨ ꯅꯣꯝꯗꯨꯅ ꯏꯃꯨꯡ ꯄꯨꯔꯝꯃꯤ꯫ ꯐꯖꯇꯣꯟꯅ ꯇꯞꯅ ꯃꯍꯥꯛꯀꯤ ꯃꯄꯨꯔꯣꯏꯕ ꯄꯨꯔꯦꯟꯕꯨ ꯌꯦꯡꯗꯨꯅ ꯍꯥꯏꯔꯛꯏ, "ꯇꯥꯕꯤꯔꯤꯕ꯭ꯔꯣ? ꯊꯕꯛ ꯁꯨꯕ ꯃꯇꯝꯗ ꯈꯔ ꯆꯦꯛꯁꯤꯟꯅ ꯍꯣꯠꯅꯕꯤꯌꯨꯀꯣ꯫" ꯄꯨꯔꯦꯟꯅ ꯅꯣꯛꯐꯦꯠ ꯇꯧꯅ ꯈꯨꯝꯂꯛꯂꯝꯃꯤ, "ꯅꯅꯥꯏꯁꯨ ꯄꯨꯝꯅꯃꯛ ꯈꯪꯖꯩꯌꯦ꯫ ꯑꯗꯣ ꯏꯆꯥ ꯁꯅꯥꯁꯦ ꯅꯤꯡꯊꯤꯖꯅ ꯌꯦꯡꯁꯤꯜꯂꯝꯃꯨ꯫ ꯏꯅꯦ ꯊꯔꯣꯗꯁꯨ ꯅꯃꯧ ꯅꯨꯄꯤꯒ ꯈꯔ ꯂꯩꯃꯤꯟꯅꯔꯝꯃꯨ ꯍꯥꯏꯔꯝꯕꯅꯤ꯫ ꯉꯥꯏꯍꯥꯛ ꯂꯩꯔꯕꯗꯤ ꯂꯥꯛꯄꯨ ꯂꯥꯛꯂꯅꯤ꯫" "ꯍꯣꯏ꯫ ꯑꯗꯣ ꯋꯥ ꯑꯃꯇ ꯍꯥꯏꯒꯦꯕ꯫" ꯄꯨꯔꯦꯜ ꯍꯥꯏꯐꯦꯠ ꯉꯛꯅ ꯃꯈꯥ ꯇꯥꯅ ꯍꯪꯂꯛꯂꯝꯃꯤ, "ꯀꯔꯤ ꯋꯥꯐꯝꯅꯣ? ꯍꯦꯛꯇ ꯍꯥꯏꯌꯨ꯫" "ꯑꯗꯨꯕꯨꯔꯣ, ꯍꯧꯖꯤꯛ ꯑꯩꯈꯣꯏꯅ ꯂꯩꯔꯤꯕ ꯏꯪꯈꯣꯜ ꯑꯁꯦ ꯀꯌꯥ ꯐꯠꯇꯦ꯫ ꯃꯪꯂꯥꯟꯗꯁꯨ ꯑꯀꯤ ꯑꯀꯤꯕ ꯉꯥꯛꯇ ꯎꯏ꯫ ꯑꯗꯨꯅꯅꯦ, ꯑꯃꯨꯛꯇ ꯑꯈꯪ ꯑꯍꯩꯁꯤꯡꯒ ꯇꯥꯟꯅꯗꯨꯅ ꯀꯔꯤ ꯂꯩꯕꯅꯣ ꯍꯥꯏꯕꯗꯣ ꯌꯦꯡꯊꯣꯛꯁꯦ꯫" ꯄꯨꯔꯦꯜ ꯃꯍꯥꯛ ꯑꯁꯤ ꯂꯥꯏ ꯇꯤꯟꯒꯤ ꯋꯥꯁꯤ ꯍꯥꯟꯅꯗꯒꯤ ꯍꯧꯅ ꯀꯌꯥ ꯊꯥꯖꯗꯅ ꯂꯥꯛꯄ ꯃꯤꯑꯣꯏ ꯑꯃ ꯑꯣꯏꯔꯝꯃꯤ꯫ ꯃꯔꯝ ꯑꯗꯨꯅ ꯃꯈꯥ ꯇꯥꯅ ꯍꯥꯏꯔꯛꯂꯝꯃꯤ, "ꯍꯦꯔꯥ, ꯀꯔꯤꯁꯨ ꯂꯩꯔꯝꯃꯣꯏꯗ꯫ ꯅꯃꯪ ꯅꯍꯥꯗ ꯑꯗꯨꯛ ꯅꯨꯡꯉꯥꯏꯇ꯭ꯔꯤꯕ ꯑꯗꯨꯗꯤ ꯆꯨꯝꯅ ꯁꯨꯝ ꯋꯥꯈꯜꯗ ꯄꯪꯈꯟ ꯈꯟꯖꯤꯟꯕꯒꯤ ꯑꯣꯏꯔꯝꯒꯅꯤ꯫ ꯐꯔꯦ, ꯑꯩꯍꯥꯛꯁꯨꯅꯦ ꯊꯦꯡꯈ꯭ꯔꯅꯤ, ꯊꯣꯛꯈ꯭ꯔꯒꯦꯀꯣ꯫" ꯑꯁꯤ ꯍꯥꯏꯔꯝꯗꯨꯅ ꯄꯨꯔꯦꯟ ꯑꯗꯨꯃꯛ ꯊꯦꯡꯈ꯭ꯔꯦ ꯍꯥꯏꯗꯨꯅ ꯊꯣꯛꯈꯤꯔꯝꯃꯤ꯫ ꯑꯗꯨꯕꯨ ꯐꯖꯇꯣꯟꯗꯤ ꯋꯥꯈꯜꯗ ꯆꯔꯥꯡꯅꯕ, ꯅꯨꯡꯉꯥꯏꯇꯕ ꯑꯃꯗꯤ ꯑꯗꯨꯃꯛ ꯂꯩꯔꯝꯃꯤ꯫ ꯄꯤꯛꯂꯤꯕ ꯃꯆꯥꯅꯨꯄꯥ ꯋꯥꯡꯂꯦꯟꯕꯨ ꯌꯦꯡꯖꯗꯨꯅ ꯃꯆꯤꯟꯗ ꯑꯁꯨꯝꯅ ꯁꯣꯟꯖꯩ, "ꯏꯃꯥꯒꯤ ꯏꯕꯨꯡꯉꯣ, ꯅꯍꯥꯛꯅ ꯀꯥꯡꯗꯣꯡ ꯁꯥꯔꯦꯞ ꯐꯥꯔꯛꯂꯕ ꯃꯇꯝ ꯑꯗꯨ ꯐꯥꯎꯕ ꯄꯂꯦꯝ ꯄꯟꯊꯧ ꯑꯩꯈꯣꯏ ꯑꯅꯤꯗꯤ ꯏꯆꯥꯒꯤ ꯀꯨꯝꯍꯩꯁꯤꯡꯕꯨ ꯌꯦꯡꯕ ꯐꯪꯈꯤꯒꯗ꯭ꯔꯥ?" ꯑꯁꯤ ꯈꯟꯗꯨꯅ ꯐꯖꯇꯣꯟ ꯃꯥꯏꯊꯣꯡꯗ ꯀꯔꯤꯒꯨꯝꯕ ꯑꯋꯥꯕ, ꯅꯨꯡꯉꯥꯏꯇꯕ ꯑꯃꯗꯤ ꯑꯗꯨꯃꯛ ꯂꯣꯏꯅꯔꯝꯃꯤ꯫ ꯉꯥꯏꯍꯥꯛ ꯂꯩꯔꯒ ꯃꯅꯦ ꯊꯔꯣꯁꯨ ꯂꯥꯛꯇꯨꯅ ꯐꯖꯇꯣꯟꯒ ꯄꯨꯟꯅ ꯂꯩꯃꯤꯟꯅꯔꯝꯃꯤ꯫ ꯊꯕꯛ ꯁꯨꯐꯝꯗꯅꯤ꯫ ꯃꯈꯣꯏ ꯅꯨꯄꯥ ꯈꯔ ꯊꯕꯛ ꯀꯟꯅ ꯁꯨꯔꯝꯃꯤ꯫ ꯆꯥꯎꯔꯕ ꯀꯣꯝ ꯑꯃꯕꯨ ꯑꯗꯨ ꯈꯔ ꯂꯨꯅ ꯇꯧꯊꯔꯝꯃꯤ꯫ ꯍꯩ ꯌꯥ! ꯍꯩ ꯌꯥ! ꯍꯩ ꯌꯥ! ꯍꯩ ꯌꯥ! ꯏꯅꯥꯎꯁꯥ, ꯉꯥꯏꯍꯥꯛꯇ ꯄꯣꯊꯥꯈꯤꯁꯤ꯫ ꯅꯨꯡꯁꯥꯁꯤꯁꯨ ꯑꯣꯟꯊꯣꯛꯅ ꯁꯥꯈ꯭ꯔꯦꯗ꯫ ꯏꯅꯥꯎꯇꯣꯟ, ꯏꯁꯤꯡꯗꯣ ꯑꯃꯨꯛꯇ ꯄꯤꯔꯛꯎ꯫ ꯑꯁ, ꯈꯧꯔꯥꯡꯕꯅ ꯈꯅꯥꯎ ꯑꯁꯦ ꯈꯔ ꯈꯔ ꯀꯪꯂꯦ꯫ ꯑꯁꯤ ꯍꯥꯏꯗꯨꯅ ꯄꯨꯔꯦꯟꯅ ꯏꯅꯥꯎꯇꯣꯟꯗꯒꯤ ꯏꯁꯤꯡ ꯑꯗꯨ ꯂꯧꯗꯨꯅ ꯊꯛꯂꯝꯃꯤ꯫ ꯏꯅꯥꯎꯇꯣꯟꯅ ꯇꯞꯅ ꯃꯈꯥ ꯇꯥꯅ ꯍꯥꯏꯔꯛꯂꯝꯃꯤ, "ꯑꯗꯣ ꯇꯥ ꯄꯨꯔꯦꯟ, ꯏꯆꯥꯅꯨꯄꯥ ꯑꯗꯨꯗꯤ ꯑꯣꯟꯊꯣꯛꯅꯕꯨ ꯃꯁꯛ ꯃꯇꯧ ꯐꯖꯈ꯭ꯔꯦꯗ꯫" ꯈꯣꯃꯩꯅ ꯑꯃꯨꯛ ꯅꯣꯛꯇꯨꯅ ꯃꯈꯥ ꯇꯥꯅ ꯍꯥꯏꯔꯛꯂꯝꯃꯤ, "ꯑꯗꯨꯕꯨꯗꯤ ꯑꯩꯈꯣꯏ ꯇꯥ ꯄꯨꯔꯦꯟꯒꯤ ꯋꯥꯡ ꯆꯥꯎꯕ ꯁꯕꯥꯟ ꯃꯨꯔꯇꯤ, ꯆꯨꯡ ꯐꯤꯔꯥꯜ ꯆꯥꯕ ꯁꯦꯡꯂꯧ ꯁꯛꯇꯝ ꯑꯁꯦ ꯂꯧ ꯇꯧꯔꯤꯅꯤ꯫ ꯅꯍꯥꯛꯀꯤꯁꯨꯅꯦ, ꯃꯇꯝ ꯌꯧꯔꯛꯂꯕ ꯀꯥꯟꯗ ꯁꯣꯏꯗꯅ ꯈꯪꯂꯛꯀꯅꯤꯗ꯫" ꯑꯁꯤ ꯍꯥꯏꯗꯨꯅ ꯃꯈꯣꯏ ꯉꯥꯏꯍꯥꯛ ꯑꯋꯥꯕ ꯄꯣꯊꯥꯕ ꯑꯣꯏꯅ ꯐꯥꯒꯤ ꯖꯨꯒꯥꯏ ꯇꯧꯗꯨꯅ ꯃꯈꯣꯏ ꯃꯁꯦꯜ ꯋꯥ ꯋꯥ ꯅꯣꯛꯂꯝꯃꯤ꯫ ꯑꯁꯨꯝꯅ ꯆꯍꯤ 8ꯒꯤ ꯃꯇꯨꯡꯗꯅꯤ ꯄꯨꯔꯦꯜ ꯑꯃꯗꯤ ꯐꯖꯇꯣꯟ ꯃꯈꯣꯏ ꯑꯅꯤꯒꯤ ꯃꯃꯣꯝ ꯅꯨꯡꯁꯤꯔꯕꯤ ꯑꯃꯁꯨ ꯐꯪꯖꯔꯝꯃꯤ꯫ ꯃꯃꯣꯝ ꯑꯁꯤꯕꯨ ꯐꯪꯖꯕ ꯃꯇꯝ ꯑꯁꯤꯗ ꯌꯥꯝꯅ ꯇꯝꯊꯤꯔꯕ ꯊꯧꯗꯣꯛ ꯑꯃꯈꯛ ꯊꯣꯛꯂꯝꯃꯤ꯫ ꯈꯨꯜ ꯑꯁꯤꯗ ꯈꯪꯍꯧꯗꯅ ꯑꯅꯥ ꯂꯥꯏꯑꯣꯡ ꯈꯪꯗꯅ ꯃꯤꯑꯣꯏ ꯀꯌꯥ ꯑꯃ ꯅꯥꯔꯛꯂꯝꯃꯤ꯫ ꯂꯥꯏꯅꯥ ꯑꯁꯤꯅ ꯃꯔꯝ ꯑꯣꯏꯔꯒ ꯃꯆꯥ ꯃꯁꯨ ꯂꯩꯇꯕ, ꯄꯂꯦꯝ ꯄꯟꯊꯧ ꯁꯦꯟꯅ ꯈꯥꯏꯅꯕ, ꯃꯤꯀꯞ ꯃꯤꯔꯥꯎꯈꯣꯜ ꯀꯌꯥꯅ ꯈꯨꯜ ꯑꯁꯤꯗ ꯄꯨꯝꯅꯤꯟ ꯅꯤꯜꯂꯝꯃꯤ꯫ ꯂꯥꯏꯕꯛ ꯊꯤꯕ ꯊꯧꯗꯣꯛ ꯑꯁꯤꯗ ꯐꯖꯇꯣꯟ ꯑꯃꯗꯤ ꯃꯍꯥꯛꯀꯤ ꯄꯤꯛꯂꯤꯕꯤ, ꯆꯍꯤ ꯐꯥꯗ꯭ꯔꯤꯕꯤ ꯃꯃꯣꯝ ꯑꯁꯤꯒ ꯄꯨꯟꯅ ꯑꯅꯥ ꯂꯥꯏꯑꯣꯡ ꯑꯁꯤꯗ ꯅꯥꯔꯛꯂꯝꯃꯤ꯫ ꯄꯨꯔꯦꯜ ꯑꯃꯗꯤ ꯃꯆꯥꯅꯨꯄꯥ ꯆꯍꯤ 8 ꯁꯨꯔꯛꯂꯕ ꯋꯥꯡꯂꯦꯟ, ꯃꯈꯣꯏ ꯑꯅꯤꯗꯤ ꯌꯥꯝꯅ ꯅꯤꯡꯁꯥ ꯊꯤꯖꯔꯝꯃꯤ꯫ ꯄꯨꯔꯦꯜ ꯃꯍꯥꯛꯅ ꯏꯃꯨꯡ ꯄꯨꯅꯅꯕ ꯍꯣꯠꯅꯗꯕꯗꯤ ꯌꯥꯗꯕꯅꯤꯅ ꯂꯥꯡꯐꯩꯗ ꯊꯕꯛ ꯁꯨꯕ ꯆꯠꯄ ꯇꯥꯔꯝꯃꯤ꯫ ꯌꯨꯝꯒꯤ ꯊꯕꯛ ꯏꯪꯈꯥꯡ ꯄꯨꯝꯅꯃꯛ ꯄꯤꯛꯂꯤꯕ ꯃꯆꯥꯅꯨꯄꯥ ꯋꯥꯡꯂꯦꯟꯅ ꯄꯨꯝꯅꯃꯛ ꯉꯝꯅꯅꯕ ꯍꯣꯠꯅꯔꯝꯃꯤ꯫ ꯐꯖꯇꯣꯟ ꯑꯃꯗꯤ ꯋꯥꯡꯂꯦꯟꯒꯤ ꯃꯆꯟꯅꯨꯄꯤ, ꯃꯈꯣꯏ ꯑꯅꯤꯗꯤ ꯐꯃꯨꯡ ꯊꯛꯇ ꯑꯗꯨꯃꯛ ꯌꯥꯇꯥꯗꯨꯅ ꯂꯩꯔꯝꯃꯤ꯫ ꯑꯅꯥꯕꯒꯤ ꯆꯥꯡꯅ ꯑꯁꯨꯝ ꯑꯁꯨꯝ ꯍꯦꯟꯖꯤꯜꯂꯛꯂꯕꯗ ꯑꯗꯨꯃꯛ ꯀꯟꯕ ꯉꯝꯗ ꯄꯂꯦꯝ ꯐꯖꯇꯣꯟ ꯑꯃꯗꯤ ꯃꯍꯥꯛꯀꯤ ꯄꯤꯛꯂꯤꯕꯤ ꯃꯆꯟꯅꯨꯄꯤ ꯃꯈꯣꯏ ꯑꯅꯤꯃꯛ ꯇꯥꯏꯕꯪ ꯊꯥꯗꯣꯛꯈꯤꯔꯝꯃꯤ꯫ ꯂꯥꯏꯕꯛ ꯊꯤꯕ ꯊꯧꯗꯣꯛ ꯑꯗꯨꯒꯤ ꯃꯅꯨꯡ ꯆꯟꯅ ꯂꯪꯐꯩꯗ ꯊꯕꯛ ꯁꯨꯕ ꯆꯠꯈꯤꯕ ꯄꯟꯊꯧ ꯄꯨꯔꯦꯜ ꯃꯍꯥꯛꯁꯨ ꯎꯃꯪꯗ ꯁꯤꯡ ꯆꯟꯕ ꯃꯇꯝꯗ ꯎꯖꯥꯎꯅ ꯅꯟꯗꯨꯅ ꯑꯗꯨꯃꯛ ꯊꯋꯥꯏ ꯃꯥꯡꯈꯤꯔꯝꯃꯤ꯫ ꯑꯁꯨꯝꯅ ꯂꯥꯏꯕꯛ ꯊꯤꯕ ꯊꯧꯗꯣꯛ ꯑꯗꯨꯅ ꯃꯔꯝ ꯑꯣꯏꯔꯒ ꯌꯨꯝ ꯑꯁꯤꯗ ꯋꯥꯡꯂꯦꯟ ꯃꯍꯥꯛ ꯃꯊꯟꯇ ꯊꯃꯣꯏ ꯁꯣꯛꯅ ꯄꯨꯟꯁꯤ ꯂꯦꯟꯕ ꯇꯥꯔꯛꯂꯝꯃꯤ꯫ ꯃꯇꯝ ꯈꯔꯗꯤ ꯃꯍꯥꯛꯀꯤ ꯃꯕꯣꯛ ꯊꯔꯣꯅ ꯌꯦꯡꯁꯤꯟꯕꯤꯔꯝꯃꯤ꯫ ꯑꯗꯨꯕꯨ ꯊꯔꯣꯁꯨ ꯑꯍꯜꯒꯤ ꯃꯇꯝ ꯑꯣꯏꯔꯛꯄꯅ ꯑꯗꯨꯃꯛ ꯄꯨꯟꯁꯤ ꯆꯦꯡꯖꯦꯜ ꯂꯣꯏꯔꯗꯨꯅ ꯃꯄꯨꯒꯤ ꯈꯨꯌꯥꯗ ꯇꯤꯟꯈꯤꯔꯝꯃꯤ꯫ ꯑꯁꯨꯝꯅ ꯋꯥꯡꯂꯦꯟꯅ ꯄꯨꯟꯁꯤ ꯂꯦꯜꯂꯛꯄꯅ ꯃꯇꯝꯗꯤ ꯑꯁꯨꯝ ꯍꯧꯈꯤꯕ ꯈꯪꯍꯧꯔꯝꯗꯦ꯫ ꯍꯧꯈ꯭ꯔꯕ ꯄꯨꯟꯁꯤꯒꯤ ꯊꯧꯗꯣꯛ ꯀꯌꯥꯁꯤꯡꯒꯤ ꯃꯇꯥꯡꯗ ꯋꯥꯔꯤ ꯄꯨꯝꯕ ꯇꯥꯔꯨꯕꯗ ꯇꯣꯔꯣꯁꯨ ꯈꯪꯍꯧꯗꯅ ꯃꯤꯠꯂꯨ ꯄꯤꯔꯥꯡ ꯏꯍꯧꯔꯛꯂꯝꯃꯤ꯫ ꯂꯥꯏꯕꯛ ꯊꯤꯕ ꯊꯧꯗꯣꯛ ꯑꯣꯏꯅ ꯈꯨꯜ ꯑꯁꯤꯗ ꯑꯅꯥ ꯂꯥꯏꯑꯣꯡ ꯈꯪꯗꯅ ꯈꯨꯟꯖꯥ ꯀꯌꯥꯁꯨ ꯅꯥꯔꯛꯈꯤꯕ ꯑꯗꯨꯗ ꯃꯤꯑꯣꯏ ꯀꯌꯥ ꯂꯩꯈꯤꯗꯕ ꯑꯗꯨꯗ ꯃꯍꯥꯛꯀꯤ ꯑꯄꯣꯛꯄ ꯑꯄꯣꯛꯄꯤꯁꯨ ꯑꯗꯨꯃꯛ ꯌꯥꯎꯈꯤꯕꯅꯤ꯫ ꯇꯣꯔꯣ ꯃꯍꯥꯛꯁꯨ ꯃꯍꯥꯛꯀꯤ ꯍꯧꯈꯤꯕ ꯄꯨꯟꯁꯤꯒꯤ ꯊꯧꯗꯣꯛ ꯀꯌꯥꯁꯤꯡ ꯑꯗꯨꯒ ꯋꯥꯡꯂꯦꯟꯒꯤ ꯄꯨꯟꯁꯤꯒ ꯑꯁꯨꯛ ꯌꯥꯝꯅ ꯃꯥꯟꯅꯔꯝꯕ ꯑꯁꯤꯗ ꯃꯈꯣꯏ ꯑꯅꯤꯃꯛ ꯉꯥꯏꯍꯥꯛ ꯑꯗꯨꯗ ꯀꯞꯃꯤꯟꯅꯔꯝꯃꯤ꯫ ꯋꯥꯡꯂꯦꯟꯅ ꯇꯣꯔꯣꯕꯨ ꯊꯦꯝꯖꯤꯟꯕꯤꯔꯗꯨꯅ ꯃꯈꯣꯏ ꯑꯅꯤꯃꯛ ꯋꯥꯈꯜ ꯈꯔ ꯆꯥꯎꯊꯣꯛꯂꯝꯃꯤ꯫ ꯇꯥꯡꯂꯧ ꯊꯦꯡꯖꯤꯜꯂꯛꯂꯕ ꯑꯍꯤꯡꯒꯤ ꯃꯇꯝ ꯑꯁꯤꯗ ꯈꯨꯜ ꯑꯁꯤꯒꯤ ꯆꯨꯊꯦꯛ ꯊꯪꯕ ꯃꯥꯏꯀꯩ ꯑꯗꯣꯝꯗꯒꯤ ꯇꯥꯎꯕ ꯍꯨꯏ ꯀꯌꯥꯁꯤꯡꯅ ꯂꯥꯛꯅ ꯂꯥꯛꯅ ꯈꯣꯡꯗꯨꯅ ꯇꯦꯡꯊꯥꯕ ꯃꯥꯟꯕꯒꯤ ꯃꯈꯣꯜ ꯀꯌꯥ ꯑꯃꯁꯨ ꯇꯥꯔꯛꯂꯝꯃꯤ꯫ ꯂꯥꯏꯕ ꯃꯍꯥꯛ ꯇꯨꯝꯗꯨꯅ ꯂꯩꯔꯝꯕꯅꯤ꯫ ꯑꯗꯨꯕꯨ ꯃꯤꯀꯨꯞ ꯑꯁꯤꯗ ꯈꯪꯍꯧꯗꯅ ꯃꯕꯨꯛꯇꯨ ꯊꯤꯟꯕ ꯌꯦꯛꯄ ꯀꯌꯥ ꯑꯃ ꯇꯧꯔꯛꯂꯝꯃꯤ꯫ ꯑꯌꯥ, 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 ꯏꯁ, ꯀꯔꯤꯅꯣ? ꯄꯨꯛ ꯑꯁꯤꯅ ꯊꯤꯟꯕ ꯌꯦꯛꯄ ꯇꯧꯔꯛꯂꯤꯕ ꯑꯁꯤꯅ? ꯑꯣ, ꯑꯌꯥ, ꯑꯁ, ꯄꯨꯛ ꯑꯁꯤꯁꯨ ꯈꯣꯡꯕꯁꯤꯁꯨ ꯂꯦꯞꯇꯦꯅꯦ꯫ ꯑꯁ, ꯁꯤꯗꯤ ꯐꯤꯕꯝ ꯑꯃ ꯇꯥꯔꯛꯇ꯭ꯔꯦꯅ꯫ ꯃꯄꯥꯟ ꯂꯥꯡꯗꯁꯨ ꯈꯨꯜꯒꯤ ꯇꯥꯎꯕ ꯍꯨꯏꯁꯤꯡꯅ ꯂꯥꯛꯅ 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 ꯈꯣꯡꯂꯤꯕ ꯑꯁꯤꯅ ꯀꯔꯤꯒꯤ? ꯏꯁ! ꯑꯩꯍꯥꯛꯄꯨ ꯃꯄꯥꯟ ꯂꯥꯡꯗ ꯊꯣꯛꯄꯕꯨ ꯉꯝꯕꯨ ꯉꯝꯒꯗ꯭ꯔꯥ ꯇꯧꯔꯤꯕꯁꯦ? ꯄꯟꯊꯧꯕꯨ ꯑꯃꯨꯛꯇ ꯍꯧꯗꯣꯛꯂꯒ ꯊꯣꯛꯃꯤꯟꯅꯔꯒꯦ꯫ ꯄꯟꯊꯧ! ꯑꯣ, ꯄꯟꯊꯧ! ꯑꯁꯤ ꯍꯥꯏꯗꯨꯅ ꯈꯔ ꯀꯤꯔꯝꯅ ꯃꯈꯣꯜ ꯇꯞꯂꯞꯅ ꯀꯧꯖꯔꯝꯃꯤ꯫ ꯑꯗꯨꯕꯨ ꯆꯥꯎꯔꯦꯜ ꯃꯍꯥꯛꯇꯤ ꯅꯤꯡꯉꯥꯏꯗꯅ ꯅꯥꯈꯣꯛꯇꯨꯅ ꯇꯨꯡꯈꯨꯟ ꯇꯥꯟꯗꯨꯅ ꯂꯩꯔꯝꯃꯤ꯫ ꯑꯁꯨꯝꯅ ꯃꯆꯥꯅꯨꯄꯥ ꯂꯥꯏꯕꯅ ꯀꯧꯖꯔꯤꯕ ꯑꯗꯨ ꯀꯔꯤꯁꯨ ꯇꯥꯔꯝꯗꯦ꯫ ꯂꯥꯏꯕ ꯃꯍꯥꯛꯅ ꯄꯟꯊꯧ ꯃꯍꯥꯛꯄꯨ ꯀꯧꯖꯔꯤꯕ ꯑꯗꯨ ꯇꯥꯃꯜꯂꯛꯇ꯭ꯔꯕ ꯑꯗꯨꯗꯗꯤ ꯃꯍꯥꯛ ꯐꯨꯛ ꯍꯧꯒꯠꯇꯨꯅ ꯄꯟꯊꯧ ꯃꯍꯥꯛꯀꯤ ꯐꯃꯥꯡ ꯑꯗꯨꯋꯥꯏꯗ ꯂꯦꯞꯇꯨꯅ ꯑꯃꯨꯛ ꯀꯧꯖꯔꯝꯃꯤ꯫ ꯄꯟꯊꯧ! ꯇꯥꯕ꯭ꯔꯣ? ꯑꯃꯨꯛꯇ ꯍꯧꯒꯠꯂꯛꯑꯣ꯫ ꯑꯁꯨꯝꯅ ꯃꯆꯥꯅꯨꯄꯥꯅ ꯀꯧꯔꯛꯄ ꯑꯁꯤꯗ ꯆꯥꯎꯔꯦꯜ ꯍꯥꯏꯐꯦꯠ ꯇꯥꯔꯗꯨꯅ ꯅꯥꯁꯣꯟꯅꯅ ꯈꯨꯝꯂꯛꯂꯝꯃꯤ꯫ ꯀꯔꯤꯅꯣ? ꯑꯁꯨꯛ ꯊꯦꯡꯂꯕ ꯃꯇꯝꯁꯤꯗ ꯅꯤꯡꯊꯤꯅ ꯇꯨꯝꯗꯨꯅ ꯂꯩꯕ ꯌꯥꯗ꯭ꯔꯣ? ꯂꯥꯏꯕ ꯑꯃꯨꯛ ꯃꯈꯥ ꯇꯥꯅ ꯅꯥꯁꯣꯟꯅꯅ ꯍꯥꯏꯔꯛꯂꯝꯃꯤ, "ꯄꯟꯊꯧ, ꯑꯃꯨꯛꯇ ꯍꯧꯒꯠꯂꯛꯑꯣ, ꯃꯄꯥꯟ ꯂꯥꯡꯗ ꯑꯃꯨꯛꯇ ꯊꯣꯛꯃꯤꯟꯅꯔꯨꯁꯦꯕ꯫ ꯑꯁ, ꯅꯆꯥ ꯌꯥꯝꯅ ꯂꯨꯕ ꯐꯤꯕꯝ ꯑꯃꯗ ꯂꯩꯔꯦꯕ꯫ ꯑꯁ, ꯑꯌꯣ, ꯑꯌꯣ, ꯄꯨꯛꯁꯤꯁꯨ ꯅꯥꯕꯗ ꯌꯥꯗ꯭ꯔꯤ ꯇꯧꯔꯤꯕꯁꯦ꯫" ꯆꯥꯎꯔꯦꯜ ꯃꯔꯣꯜ ꯃꯔꯤ ꯁꯦꯡꯐꯥꯠꯇꯅ ꯃꯈꯥ ꯇꯥꯅ ꯍꯥꯏꯔꯛꯂꯝꯃꯤ, "ꯅꯣꯡꯁꯨ ꯉꯥꯜꯂꯛꯀꯗꯧꯔꯝꯃꯅꯤ꯫ ꯏꯄꯥ ꯉꯥꯏꯍꯥꯛꯇ ꯇꯨꯝꯈꯤꯒꯦꯀꯣ, ꯑꯃꯨꯛ ꯌꯦꯠꯂꯛꯂꯅꯨ꯫" ꯄꯟꯊꯧ ꯆꯥꯎꯔꯦꯜ ꯃꯍꯥꯛꯀꯤ ꯋꯥꯐꯝ ꯑꯗꯨ ꯇꯥꯕꯗ ꯃꯆꯥꯅꯨꯄꯥ ꯂꯥꯏꯕꯗꯤ ꯈꯣꯏꯗꯧꯗꯨꯝ ꯁꯥꯎꯒꯠꯂꯝꯃꯤ꯫ "ꯑꯁ, ꯑꯣꯟꯊꯣꯛꯄꯅꯤꯗ! ꯏꯁ, ꯑꯩ, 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 ꯁꯤꯗꯤ ꯐꯤꯕꯝ ꯆꯥꯗ꯭ꯔꯦ꯫ ꯍꯦꯔꯥ, ꯍꯦꯛꯇ ꯊꯣꯛꯂꯒꯦ꯫ ꯅꯨꯄꯥ ꯃꯆꯥꯅꯕꯨ ꯑꯗꯨꯛ ꯄꯥꯡꯗꯕ!" ꯑꯁꯤ ꯍꯥꯏꯗꯨꯅ ꯂꯥꯏꯕ ꯄꯔꯞ ꯄꯔꯞ ꯊꯣꯡꯒꯤ ꯄꯣꯔꯣꯜ ꯅꯥꯇꯩ ꯀꯥꯡꯗꯨꯅ ꯃꯄꯥꯟ ꯂꯥꯡꯗ ꯊꯣꯔꯛꯇꯨꯅ ꯈꯨꯗꯛꯇ ꯃꯈꯣꯏꯒꯤ ꯈꯣꯡ ꯍꯥꯝꯐꯝ ꯑꯗꯣꯝꯗ ꯆꯦꯟꯁꯤꯟꯈꯤꯔꯝꯃꯤ꯫ ꯃꯇꯝ ꯑꯁꯤꯗ ꯂꯥꯏꯕ ꯃꯍꯥꯛꯀꯤ ꯑꯋꯥꯕ ꯄꯨꯝꯕ ꯀꯣꯛꯆꯔꯝꯃꯤ꯫ ꯋꯥꯈꯜ ꯅꯦ ꯈꯔ ꯇꯥꯔꯝꯃꯤ꯫ "ꯏꯁ, ꯑꯁꯨꯛ ꯋꯥꯕ ꯑꯁꯤꯕꯨ ꯃꯥꯂꯦꯝꯗ ꯑꯅꯤ ꯁꯨꯔꯝꯒꯗ꯭ꯔꯥ? ꯋꯥꯈꯜ ꯈꯔ ꯌꯥꯡꯉꯤꯍꯦ꯫" ꯑꯁꯤ ꯍꯥꯏꯗꯨꯅ ꯃꯍꯥꯛꯅ ꯈꯣꯡ ꯍꯥꯝꯗꯨꯅ ꯂꯩꯔꯤꯉꯩ ꯃꯇꯝ ꯑꯁꯤꯗ ꯂꯥꯞꯇꯛꯅ ꯀꯅꯥꯒꯨꯝꯕꯤ ꯑꯃꯈꯛꯅ ꯃꯃꯤ ꯁꯥꯃꯤ ꯑꯣꯏꯅ ꯃꯊꯟꯇ ꯆꯠꯂꯤꯕ ꯑꯗꯨ ꯐꯛꯂꯥꯡ ꯑꯍꯣꯕ ꯃꯈꯨꯜꯗꯒꯤ ꯎꯔꯛꯂꯝꯃꯤ꯫ ꯃꯍꯥꯛ ꯆꯤꯡꯅꯕ ꯑꯃꯁꯨ ꯄꯣꯛꯂꯛꯂꯝꯃꯤ꯫ "ꯑꯥꯗꯒꯤꯁꯤꯕꯨ ꯀꯅꯥꯅꯣ? ꯍꯩꯁ, ꯃꯁꯤꯕꯨ ꯑꯩꯈꯣꯏꯒꯤ ꯈꯨꯜ ꯑꯁꯤꯗ ꯇꯝꯅꯩ ꯍꯥꯏꯕ ꯚꯨꯠꯇꯨꯒ ꯑꯣꯏꯔꯤꯕ ꯖꯥꯠꯂꯥ? ꯅꯠꯇ꯭ꯔꯒ ꯀꯅꯥꯕꯨ ꯑꯣꯏꯔꯤꯕ ꯖꯥꯠꯅꯣ?" ꯂꯥꯏꯕ ꯌꯥꯝꯅ ꯄꯥꯈꯠꯅ ꯃꯍꯥꯛ ꯃꯈꯣꯡ ꯍꯥꯝꯂꯤꯕ ꯑꯗꯨ ꯂꯣꯏꯁꯤꯜꯂꯗꯨꯅ ꯇꯨꯃꯤꯟꯅ ꯊꯣꯔꯛꯂꯝꯃꯤ꯫ ꯑꯗꯨꯒ ꯃꯍꯥꯛꯅ ꯎꯈ꯭ꯔꯤꯕ ꯑꯗꯨꯕꯨ ꯌꯦꯡꯂꯛꯂꯝꯃꯤ꯫ ꯅꯥꯄꯤ ꯃꯔꯨꯝꯗ ꯄꯥꯛꯊꯗꯨꯅꯁꯨ ꯌꯦꯡꯂꯝꯃꯤ꯫ ꯋꯥꯡꯂꯦꯟꯒꯤ ꯏꯪꯈꯣꯜ ꯑꯗꯣꯝꯗ ꯀꯅꯥꯒꯨꯝꯕꯤ ꯑꯃꯈꯛ ꯆꯪꯈꯤꯕ ꯑꯗꯨ ꯂꯥꯏꯕꯅ ꯎꯍꯧꯔꯝꯃꯤ꯫ ꯃꯍꯥꯛ ꯃꯆꯤꯟꯗ ꯑꯁꯨꯝꯅꯁꯨ ꯁꯣꯜꯂꯛꯂꯝꯃꯤ, "ꯃꯁꯤꯕꯨ ꯏꯇꯩꯃ ꯇꯣꯔꯣ ꯑꯣꯏꯔꯤꯕ ꯖꯥꯠꯂꯥ? ꯍꯦꯔꯥ, ꯀꯔꯤꯅꯣ ꯃꯥꯗꯤ ꯑꯁꯨꯛ ꯊꯦꯡꯂꯕ ꯑꯍꯤꯡꯁꯤꯗꯕꯨ ꯏꯪꯈꯣꯜ ꯑꯁꯣꯝꯗ ꯆꯪꯈ꯭ꯔꯤꯕ ꯑꯁꯤꯅ ꯀꯔꯤꯒꯤ?" ꯑꯁꯤ ꯈꯟꯗꯨꯅ ꯂꯥꯏꯕ ꯄꯥꯛꯊꯗꯨꯅ ꯂꯨꯝꯗꯨꯅ ꯌꯦꯡꯂꯤꯉꯩ ꯑꯗꯨꯗ ꯈꯪꯍꯧꯗꯅ ꯇꯦꯝꯄꯥꯛ ꯂꯩꯇꯨꯝ ꯑꯃꯈꯛꯅ ꯃꯍꯥꯛꯀꯤ ꯃꯅꯪꯒꯟ ꯃꯄꯥ ꯑꯗꯨꯋꯥꯏꯗ ꯊꯥꯔꯛꯂꯝꯃꯤ꯫ ꯃꯍꯥꯛ ꯉꯥꯏꯍꯥꯛ ꯇꯦꯛꯊꯣꯛꯇꯨꯅ ꯈꯥꯡꯂꯝꯃꯤ꯫ "ꯑꯌꯥ! ꯑꯁ! ꯑꯌꯣ! ꯑꯌꯣ, ꯑꯌꯣ! ꯑꯁ! ꯀꯔꯤꯅꯣ? ꯀꯅꯥꯅꯣ ꯇꯦꯝꯄꯥꯛ ꯂꯩꯇꯨꯝ ꯊꯥꯔꯛꯂꯤꯕ ꯑꯁꯤꯅ? ꯃꯁꯤꯗꯤ ꯚꯨꯠꯅꯒ ꯑꯣꯏꯔꯤꯕ ꯖꯥꯠꯂꯥ? ꯑꯩꯍꯥꯛ ꯆꯦꯜꯍꯧꯔꯒꯦ, ꯌꯨꯝꯗ ꯆꯪꯍꯧꯔꯒꯦ꯫" ꯑꯁꯤ ꯈꯟꯗꯨꯅ ꯂꯥꯏꯕ ꯐꯨꯛ ꯂꯥꯎꯅ ꯍꯧꯒꯠꯇꯨꯅ ꯄꯔꯞ ꯄꯔꯞ ꯃꯌꯨꯝ ꯇꯝꯅ ꯆꯦꯟꯁꯤꯟꯈꯤꯗꯨꯅ ꯊꯣꯡ ꯆꯦꯠꯅ ꯂꯣꯟꯁꯤꯟꯗꯨꯅ ꯃꯍꯥꯛꯀꯤ ꯀꯥꯗ ꯇꯨꯝꯕ ꯆꯪꯈꯤꯔꯝꯃꯤ꯫ ꯑꯌꯨꯛꯀꯤ ꯇꯔꯥ ꯃꯊꯦꯜ ꯆꯥꯕ ꯊꯛꯄ ꯂꯣꯏꯅꯔꯕ ꯃꯇꯝꯅꯤ꯫ ꯋꯥꯡꯂꯦꯟꯅ ꯃꯍꯥꯛꯀꯤ ꯁꯟ ꯈꯔꯕꯨ ꯁꯟꯖꯥꯕꯨꯡꯗ ꯊꯥꯗꯣꯛꯂꯝꯂꯒ ꯍꯜꯂꯛꯄꯒꯤ ꯂꯝꯕꯤ ꯑꯗꯨꯗ ꯂꯥꯏꯕꯒ ꯊꯦꯡꯅꯔꯝꯃꯤ꯫ ꯂꯥꯏꯕꯅ ꯋꯥꯡꯂꯦꯟꯕꯨ ꯈꯥꯝꯗꯨꯅ ꯑꯁꯨꯝꯅ ꯍꯥꯏꯔꯛꯂꯝꯃꯤ, "ꯇꯥ ꯋꯥꯡꯂꯦꯟ, ꯑꯃꯨꯛꯇ ꯉꯥꯏꯕꯤꯈꯣꯕ꯫" "ꯑꯦ, ꯏꯅꯥꯎ ꯂꯥꯏꯕ, ꯀꯔꯤ ꯑꯣꯏꯔꯕꯅꯣ ꯅꯌꯥꯝꯕꯕꯨ ꯈꯥꯝꯕꯗꯤ?" "ꯇꯥ ꯋꯥꯡꯂꯦꯟ, ꯋꯥꯐꯝ ꯑꯁꯦ ꯅꯅꯥꯎꯅ ꯍꯥꯏꯕꯗ ꯊꯥꯖꯕꯤꯕ ꯊꯥꯖꯕꯤꯗꯕ ꯑꯗꯨꯗꯤ ꯈꯪꯖꯗ꯭ꯔꯦ꯫" ꯂꯥꯏꯕꯒꯤ ꯋꯥꯐꯝ ꯑꯗꯨ ꯇꯥꯕꯗ ꯋꯥꯡꯂꯦꯟ ꯌꯥꯝꯅ ꯉꯛꯅ ꯍꯪꯂꯛꯂꯝꯃꯤ, "ꯀꯔꯤꯅꯣꯗ ꯏꯅꯥꯎ? ꯍꯦꯛꯇ ꯍꯥꯏꯌꯨ꯫ ꯀꯔꯤ ꯋꯥꯐꯝ ꯑꯣꯏꯔꯕꯅꯣ? ꯅꯌꯥꯝꯕꯗꯅꯦ ꯀꯔꯤꯁꯨ ꯆꯤꯡꯅꯒꯅꯨ, ꯍꯦꯛꯇ ꯍꯥꯏꯌꯨ꯫" ꯑꯁꯤ ꯍꯥꯏꯗꯨꯅ ꯍꯪꯂꯕꯗ ꯂꯥꯏꯕ ꯃꯍꯥꯛꯅ ꯉꯔꯥꯡ ꯑꯍꯤꯡ ꯑꯊꯦꯡꯕꯗ ꯃꯍꯥꯛꯅ ꯊꯦꯡꯅꯈꯤꯕ ꯋꯥꯔꯤ ꯄꯨꯝꯕ ꯋꯥꯡꯂꯦꯟꯗ ꯑꯃꯠꯇ ꯆꯤꯠꯊꯗꯅ ꯄꯥꯎ ꯇꯝꯂꯝꯃꯤ꯫ ꯋꯥꯡꯂꯦꯟꯁꯨ ꯀꯔꯤꯒꯨꯝꯕ ꯆꯤꯡꯅꯕ ꯑꯃꯗꯤ ꯑꯗꯨꯃꯛ ꯄꯣꯛꯂꯛꯂꯝꯃꯤ꯫ ꯈꯨꯗꯛ ꯑꯁꯤꯗ ꯃꯍꯥꯛꯅ ꯑꯉꯥꯡ ꯑꯣꯏꯔꯤꯉꯩ ꯃꯇꯝ ꯑꯃꯗ ꯅꯣꯡꯃ ꯃꯍꯥꯛꯅ ꯍꯛꯊꯦꯡꯅꯅ ꯊꯦꯡꯅꯈꯤꯕ ꯊꯧꯗꯣꯛ ꯑꯃꯕꯨ ꯈꯪꯅꯤꯡ ꯅꯤꯡꯁꯤꯡꯂꯛꯂꯝꯃꯤ꯫ ꯌꯥꯆꯪꯂꯛꯄꯒꯤ ꯃꯇꯝꯅꯤ꯫ ꯋꯥꯡꯂꯦꯟꯅ ꯃꯁꯨꯡ ꯃꯃꯥꯟꯅꯕ ꯀꯌꯥꯁꯤꯡꯒ ꯂꯣꯏꯅꯅ ꯁꯥꯟꯅꯔꯨꯔꯕ ꯃꯇꯨꯡ ꯃꯌꯨꯝꯗ ꯍꯟꯖꯤꯜꯂꯛꯄ ꯃꯇꯝ ꯑꯗꯨꯗ ꯃꯍꯥꯛꯅ ꯊꯣꯡꯒꯥꯜꯂꯣꯝꯗꯒꯤ ꯑꯁꯨꯝ ꯆꯪꯂꯛꯄ ꯃꯇꯝꯗ ꯃꯁꯝ ꯃꯅꯥ ꯏꯐꯥ ꯐꯥ, ꯃꯨꯁꯤꯟ ꯃꯨꯕ ꯐꯤꯖꯦꯠ ꯁꯦꯠꯄꯤ ꯀꯅꯥꯒꯨꯝꯕꯤ ꯑꯃꯈꯛ ꯃꯈꯣꯏꯒꯤ ꯑꯁꯨꯞꯄ ꯏꯪꯈꯣꯜ ꯑꯗꯣꯝꯗ ꯆꯪꯈꯤꯕ ꯑꯗꯨ ꯃꯍꯥꯛꯅ ꯍꯥꯏꯐꯦꯠ ꯎꯍꯧꯔꯝꯃꯤ꯫ ꯃꯍꯥꯛꯅ ꯃꯍꯥꯛꯀꯤ ꯄꯂꯦꯝ ꯑꯣꯏꯔꯕꯣꯏ ꯅꯤꯡꯂꯝꯃꯤ꯫ ꯋꯥꯡꯂꯦꯟꯅ ꯏꯁꯤꯡ ꯊꯛꯅꯤꯡꯏ ꯍꯥꯏꯗꯨꯅ ꯆꯥꯛꯈꯨꯝꯂꯣꯝꯗ ꯆꯪꯂꯛꯄ ꯃꯇꯝ ꯑꯗꯨꯗꯗꯤ ꯄꯂꯦꯝ ꯐꯖꯇꯣꯟ ꯃꯍꯥꯛꯇꯤ ꯆꯥꯛ ꯏꯁꯤꯡ ꯊꯣꯡ ꯊꯥꯛꯇꯨꯅ ꯂꯩꯔꯝꯃꯤ꯫ ꯃꯇꯝ ꯑꯁꯤꯗ ꯄꯤꯛꯂꯤꯕ ꯋꯥꯡꯂꯦꯟ ꯃꯍꯥꯛ ꯀꯔꯤꯒꯨꯝꯕ ꯑꯀꯤꯕ ꯑꯃ ꯄꯣꯛꯂꯛꯂꯝꯃꯤ꯫ ꯃꯇꯝ ꯑꯗꯨꯗ ꯄꯣꯛꯈꯤꯕ ꯑꯀꯤꯕ ꯆꯤꯡꯅꯕ ꯑꯗꯨꯃꯛ ꯆꯞ ꯃꯥꯟꯅꯅ ꯂꯥꯏꯕꯒꯤ ꯋꯥꯐꯝꯁꯤꯡ ꯑꯗꯨ ꯇꯥꯔꯨꯕꯗ ꯋꯥꯡꯂꯦꯟ ꯈꯪꯍꯧꯗꯅ ꯃꯁꯥꯗꯨ ꯇꯨ ꯈ꯭ꯌꯥꯎ ꯆꯣꯡꯂꯛꯂꯝꯃꯤ꯫ "ꯇꯥ ꯋꯥꯡꯂꯦꯟ, ꯀꯔꯤ ꯇꯧꯔꯕꯒꯦ?" ꯑꯁꯤ ꯍꯥꯏꯗꯨꯅ ꯂꯥꯏꯕꯅ ꯍꯪꯂꯛꯄ ꯑꯗꯨ ꯇꯥꯕꯗ ꯋꯥꯡꯂꯦꯟ ꯋꯥꯈꯜ ꯈꯪꯇꯥ ꯇꯥꯔꯛꯂꯝꯃꯤ꯫ "ꯀꯔꯤꯁꯨ ꯇꯧꯗꯦ꯫ ꯐꯔꯦꯁꯦ, ꯏꯅꯥꯎꯒꯤ ꯋꯥꯈꯜꯅ ꯑꯣꯏꯔꯝꯒꯅꯤ꯫" ꯑꯁꯤ ꯍꯥꯏꯔꯝꯗꯨꯅ ꯋꯥꯡꯂꯦꯟ ꯃꯍꯥꯛꯁꯨ ꯑꯗꯨꯃꯛ ꯃꯌꯨꯝꯗ ꯈꯣꯡꯁꯥꯟꯈꯤꯔꯝꯃꯤ꯫ ꯂꯥꯏꯕ ꯃꯍꯥꯛꯇꯤ ꯇꯤꯉꯛ ꯇꯤꯉꯛ ꯌꯦꯡꯗꯨꯅ ꯑꯗꯨꯃꯛ ꯂꯩꯍꯧꯔꯝꯃꯤ꯫ ꯋꯥꯡꯂꯦꯟꯅ ꯃꯌꯨꯝꯗ ꯍꯜꯂꯛꯄ ꯃꯇꯝꯗ ꯌꯥꯆꯪꯂꯛꯄꯒꯤ ꯃꯇꯝꯁꯨ ꯑꯣꯏꯁꯤꯜꯂꯛꯂꯝꯃꯤ꯫ ꯃꯍꯥꯛꯀꯤ ꯇꯥꯂꯣꯏ ꯇꯣꯔꯣ ꯃꯁꯥ ꯀꯌꯥ ꯅꯨꯡꯉꯥꯏꯇꯦ ꯍꯥꯏꯗꯨꯅ ꯐꯃꯨꯡꯗ ꯍꯤꯞꯇꯨꯅ ꯂꯩꯔꯝꯃꯤ꯫ ꯏꯃꯨꯡꯒꯤ ꯊꯕꯛ ꯏꯪꯈꯥꯡ ꯄꯨꯝꯕ ꯋꯥꯡꯂꯦꯟꯅ ꯇꯧꯁꯤꯜꯂꯝꯃꯤ꯫ ꯑꯍꯤꯡꯒꯤ ꯃꯇꯝꯅꯤ, ꯇꯔꯥ ꯃꯊꯦꯜ ꯂꯨꯀꯣꯏꯁꯤꯡ ꯆꯥꯕ ꯊꯛꯄ ꯂꯣꯏꯅꯔꯕ ꯃꯇꯨꯡꯗ ꯋꯥꯡꯂꯦꯟ ꯑꯃꯗꯤ ꯇꯣꯔꯣ ꯇꯨꯝꯕ ꯆꯪꯂꯛꯇꯨꯅ ꯃꯥꯒꯤ ꯃꯥꯒꯤ ꯐꯃꯨꯡ ꯊꯛꯇ ꯇꯨꯝꯅ ꯍꯤꯞꯅꯔꯝꯃꯤ꯫ ꯋꯥꯡꯂꯦꯟꯅ ꯃꯪ ꯑꯣꯏ ꯍꯥ ꯑꯣꯏ ꯊꯣꯡ ꯍꯥꯡꯗꯣꯛꯇꯨꯅ ꯀꯅꯥꯒꯨꯝꯕꯤ ꯑꯃꯈꯛꯅ ꯊꯣꯛꯈꯤꯕꯒꯤ ꯁꯥꯃꯤꯟ ꯐꯪꯂꯛꯂꯝꯃꯤ꯫ ꯃꯗꯨꯗꯒꯤ ꯃꯍꯥꯛꯅ ꯇꯞꯅ ꯃꯃꯤꯠ ꯄꯥꯡꯊꯣꯔꯛꯇꯨꯅ ꯃꯍꯥꯛꯀꯤ ꯇꯥꯂꯣꯏꯒꯤ ꯐꯃꯨꯡꯗ ꯌꯦꯡꯂꯨꯕ ꯃꯇꯝ ꯑꯗꯨꯗꯗꯤ ꯇꯣꯔꯣꯗꯤ ꯂꯩꯔꯝꯗꯦ꯫ ꯃꯍꯥꯛ ꯌꯥꯝꯅ ꯉꯛꯂꯝꯃꯤ꯫ "ꯑꯦ, ꯀꯔꯤꯅꯣ? ꯑꯁꯨꯛ ꯊꯦꯡꯂꯕ ꯃꯇꯝꯁꯤꯗꯕꯨ? ꯉꯍꯥꯟ ꯃꯈꯩꯗꯤ ꯃꯄꯥꯜꯗ ꯊꯣꯛꯄ ꯑꯣꯏꯔꯕꯁꯨ ꯑꯩꯍꯥꯛꯄꯨ ꯍꯦꯛ ꯍꯦꯛ ꯍꯧꯗꯣꯛꯇꯨꯅ ꯊꯣꯛꯄꯅꯤꯗꯣ꯫ ꯑꯗꯨꯒ ꯉꯁꯤꯅ ꯑꯩꯍꯥꯛꯄꯨ ꯍꯧꯗꯣꯛꯂꯝꯗꯦ꯫ ꯃꯄꯥꯜ ꯂꯥꯡꯗ ꯑꯃꯨꯛꯇ ꯊꯣꯛꯇꯨꯅ ꯌꯦꯡꯂꯨꯈꯤꯒꯦ꯫" ꯑꯁꯤ ꯈꯟꯗꯨꯅ ꯋꯥꯡꯂꯦꯟ ꯃꯍꯥꯛꯁꯨ ꯃꯄꯥꯜ ꯂꯥꯡꯗ ꯊꯣꯔꯛꯇꯨꯅ ꯌꯦꯡꯂꯝꯃꯤ꯫ ꯃꯍꯥꯛꯅ ꯃꯅꯤꯡ ꯃꯌꯥꯔꯣꯝꯗꯁꯨ ꯌꯦꯡꯂꯝꯃꯤ, ꯑꯗꯨꯕꯨ ꯇꯣꯔꯣꯗꯤ ꯑꯗꯨꯃꯛ ꯂꯩꯕ ꯎꯔꯝꯗꯦ꯫ ꯃꯍꯥꯛꯅ ꯑꯁꯨꯝ ꯀꯣꯏꯌꯦꯡ ꯌꯦꯡꯂꯛꯄ ꯃꯇꯝꯗ ꯑꯁꯣꯝꯗ ꯃꯈꯣꯏꯒꯤ ꯏꯪꯈꯣꯜ ꯑꯗꯣꯝꯗ ꯀꯅꯥꯒꯨꯝꯕꯤ ꯑꯃꯅ ꯆꯪꯈꯤꯕꯗꯨ ꯃꯍꯥꯛꯅ ꯎꯔꯛꯂꯝꯃꯤ꯫ ꯃꯗꯨꯗꯒꯤ ꯋꯥꯡꯂꯦꯟ ꯃꯍꯥꯛꯁꯨ ꯌꯥꯝꯅ ꯆꯤꯡꯅꯕ ꯑꯃꯒ ꯂꯣꯏꯅꯅ ꯏꯪꯈꯣꯜ ꯑꯗꯣꯝꯗ ꯂꯥꯛꯂꯝꯃꯤ꯫ ꯇꯨꯃꯤꯟꯅ ꯂꯨꯝꯗꯨꯅ ꯑꯁꯨꯝ ꯂꯥꯛꯄꯅ ꯈ꯭ꯋꯥꯏꯗꯒꯤ ꯑꯁꯣꯡꯕ ꯑꯣꯏꯔꯞ ꯇꯧꯕ ꯃꯐꯝ ꯑꯗꯣꯝꯒꯤ ꯁꯔꯨꯛ ꯑꯃꯔꯣꯝꯗ ꯅꯨꯄꯤ ꯑꯃꯈꯛꯅ ꯐꯝꯗꯨꯅ ꯂꯩꯔꯤꯕ ꯑꯗꯨ ꯋꯥꯡꯂꯦꯟꯅ ꯎꯔꯛꯂꯝꯃꯤ꯫ ꯃꯗꯨꯗꯒꯤ ꯃꯍꯥꯛꯅ ꯇꯞꯅ ꯆꯪꯁꯤꯟꯗꯨꯅ ꯍꯪꯂꯛꯂꯝꯃꯤ, "ꯇꯣꯔꯣ, ꯇꯥꯕ꯭ꯔꯣ? ꯅꯍꯥꯛꯄꯨ ꯃꯐꯝ ꯑꯁꯤꯗ ꯀꯔꯤ ꯇꯧꯔꯤꯕꯅꯣ? ꯂꯥꯛꯑꯣ, ꯏꯃꯨꯡꯗ ꯆꯪꯉꯁꯦ꯫ ꯁꯦ, ꯍꯧꯒꯠꯂꯣ꯫" ꯑꯁꯤ ꯍꯥꯏꯗꯨꯅ ꯋꯥꯡꯂꯦꯟꯅ ꯇꯞꯅ ꯆꯪꯁꯤꯜꯂꯛꯇꯨꯅ ꯃꯇꯨꯡ ꯑꯣꯟꯊꯣꯛꯇꯨꯅ ꯐꯝꯂꯒ ꯂꯩꯔꯤꯕꯤ ꯅꯨꯄꯤ ꯑꯗꯨꯒꯤ ꯃꯔꯦꯡ ꯖꯨꯝꯗ ꯃꯈꯨꯠꯅ ꯊꯦꯡꯗꯨꯅ ꯍꯥꯏꯔꯨꯏ꯫ ꯃꯇꯝ ꯑꯁꯤꯗ ꯅꯨꯄꯤ ꯑꯁꯤꯅ ꯈꯪꯍꯧꯗꯅ ꯃꯃꯥꯏ ꯁꯠ ꯂꯩꯊꯣꯔꯛꯄ ꯃꯇꯝ ꯑꯗꯨꯗ ꯌꯥꯝꯅ ꯇꯝꯊꯤꯔꯕ, ꯍꯦꯛ ꯎꯕꯃꯛꯇꯗ ꯀꯤꯅꯤꯡꯉꯥꯏ ꯑꯣꯏꯔꯕ ꯁꯛꯐꯝ ꯑꯃꯗ ꯃꯃꯥꯏ ꯃꯃꯤꯠꯇꯨ ꯑꯀꯤꯕ ꯁꯛꯐꯝ ꯑꯣꯏꯔꯝꯕ ꯑꯗꯨꯗ ꯋꯥꯡꯂꯦꯟ ꯈꯪꯍꯧꯗꯅ ꯈꯪꯂꯥꯎ ꯂꯥꯎꯔꯛꯂꯝꯃꯤ꯫ ꯑꯁꯨꯝꯅ ꯋꯥꯡꯂꯦꯟꯅ ꯇꯥꯏꯕꯪ ꯃꯪꯐꯥꯎꯅꯅ ꯌꯥꯝꯅ ꯀꯟꯅ ꯂꯥꯎꯔꯛꯄ ꯑꯗꯨ ꯇꯥꯕꯗ ꯉꯁꯥꯏ ꯃꯈꯩ ꯃꯁꯥ ꯉꯝꯗꯅ ꯇꯨꯝꯈꯨꯟ ꯇꯥꯟꯗꯨꯅ ꯂꯩꯔꯝꯕꯤ ꯇꯣꯔꯣ ꯃꯍꯥꯛꯁꯨ ꯃꯤꯀꯞ ꯁꯠ ꯊꯣꯔꯛꯇꯨꯅ ꯃꯄꯨꯔꯣꯏꯕ ꯋꯥꯡꯂꯦꯟꯒꯤ ꯃꯅꯥꯛꯇ ꯆꯦꯟꯁꯤꯜꯂꯛꯇꯨꯅ ꯍꯪꯖꯔꯛꯂꯝꯃꯤ꯫ "ꯇꯥꯃꯣ, ꯁꯦ, ꯃꯤꯠꯁꯦ ꯑꯃꯨꯛꯇ ꯄꯥꯡꯊꯣꯛꯄꯤꯌꯨ꯫ ꯋꯥꯈꯜ ꯈꯔ ꯇꯥꯕꯤꯔꯕ꯭ꯔꯥ?" ꯑꯁꯤ ꯍꯥꯏꯗꯨꯅ ꯌꯥꯝꯅ ꯄꯥꯈꯠꯅ ꯇꯣꯔꯣꯅ ꯋꯥꯡꯂꯦꯟꯒꯤ ꯃꯁꯥ ꯅꯣꯝꯗꯨꯅ ꯍꯧꯗꯣꯔꯛꯄ ꯑꯗꯨꯗꯗꯤ ꯋꯥꯡꯂꯦꯟꯁꯨ ꯇꯥꯏꯕꯪ ꯃꯪꯐꯥꯎꯅꯔꯛꯂꯝꯃꯤ꯫ ꯃꯁꯥꯗꯨ ꯑꯀꯤꯕꯅ ꯍꯦꯟꯃꯟꯈꯤꯕꯗꯒꯤ ꯍꯨꯃꯥꯡꯅ ꯄꯨꯝꯂꯨꯞ ꯂꯨꯞꯄꯝꯃꯤ꯫ "ꯏꯁ, ꯑꯩꯍꯥꯛꯇꯤ ꯃꯪꯂꯥꯟ ꯑꯃꯗ ꯂꯩꯔꯨꯔꯦꯗꯅ!" ꯑꯁꯤ ꯍꯥꯏꯗꯨꯅ ꯌꯥꯝꯅ ꯋꯥꯅ ꯃꯆꯤꯟꯗ ꯁꯣꯟꯖꯔꯝꯃꯤ꯫ ꯑꯗꯨꯒ ꯑꯃꯨꯛ ꯑꯃꯨꯛꯁꯨ ꯃꯍꯥꯛꯀꯤ ꯇꯥꯂꯣꯏ ꯇꯣꯔꯣꯗ ꯌꯦꯡꯖꯩ꯫ ꯇꯣꯔꯣꯗꯤ ꯌꯥꯝꯅ ꯅꯤꯡꯁꯥ ꯊꯤꯖꯔꯝꯃꯤ꯫ ꯋꯥꯡꯂꯦꯟꯅ ꯇꯣꯔꯣꯕꯨ ꯑꯁꯨꯝ ꯌꯦꯡꯂꯛꯄ ꯃꯇꯝꯗ ꯇꯣꯔꯣꯒꯤ ꯃꯁꯥ ꯑꯗꯨ ꯀꯔꯤꯒꯨꯝꯕ ꯃꯆꯨ ꯑꯃꯈꯛ ꯑꯣꯜꯂꯛꯄꯒꯨꯝꯅ ꯇꯧꯔꯛꯂꯝꯃꯤ꯫ ꯋꯥꯡꯂꯦꯟꯅ ꯌꯥꯝꯅ ꯉꯛꯅ ꯍꯪꯂꯛꯂꯝꯃꯤ, "ꯑꯦ, ꯀꯔꯤꯅꯣ ꯅꯨꯄꯤ? ꯅꯍꯥꯛꯀꯤ ꯆꯦꯡꯂꯧ ꯁꯛꯇꯝ ꯑꯁꯤꯕꯨ ꯑꯩꯍꯥꯛꯀꯤ ꯏꯃꯤꯠ ꯑꯁꯤꯅꯒ ꯑꯣꯏꯔꯤꯕ ꯖꯥꯠꯂꯥ?" ꯇꯣꯔꯣꯅ ꯇꯞꯅ ꯃꯔꯩ ꯀꯣꯜꯂꯞ ꯇꯧꯅ ꯃꯄꯨꯔꯣꯏꯕ ꯌꯦꯡꯗꯨꯅ ꯑꯁꯨꯝꯅ ꯍꯪꯂꯛꯂꯝꯃꯤ, "ꯍꯣ, ꯀꯔꯤꯅꯣ ꯑꯗꯨꯛ ꯃꯨꯟꯅ ꯑꯃꯨꯛ ꯌꯦꯡꯕꯤꯔꯛꯂꯤꯕ ꯑꯁꯤꯅ? ꯑꯣꯟꯊꯣꯛꯅꯕꯨ ꯏꯀꯥꯏꯖꯈ꯭ꯔꯦꯗ!" ꯑꯁꯤ ꯍꯥꯏꯗꯨꯅ ꯇꯣꯔꯣ ꯃꯈꯨꯠ ꯅꯥꯝꯃ ꯃꯌꯥꯅ ꯍꯥꯏꯐꯦꯠ ꯆꯤꯛꯆꯗꯨꯅ ꯈꯥꯡꯖꯩ꯫ ꯃꯇꯝ ꯑꯁꯤꯗ ꯋꯥꯡꯂꯦꯟ ꯋꯥꯈꯜ ꯑꯃ ꯈꯪꯇꯥ ꯇꯥꯔꯛꯂꯝꯃꯤ꯫ ꯃꯍꯥꯛ ꯐꯨꯛ ꯍꯧꯒꯠꯇꯨꯅ ꯆꯥꯛꯈꯨꯝꯂꯣꯝꯗ ꯄꯔꯞ ꯄꯔꯞ ꯆꯪꯈꯤꯗꯨꯅ ꯃꯈꯣꯏꯒꯤ ꯁꯒꯥꯏ ꯊꯛꯇ ꯊꯥꯡꯒꯠꯇꯨꯅ ꯊꯝꯂꯤꯕ ꯁꯤꯡꯖꯪ ꯑꯊꯧꯕ ꯑꯗꯨ ꯄꯥꯏꯗꯨꯅ ꯃꯍꯥꯛ ꯄꯔꯞ ꯄꯔꯞ ꯂꯥꯛꯂꯒ ꯇꯣꯔꯣꯒꯤ ꯃꯥꯡꯗ ꯆꯞ ꯂꯦꯞꯇꯨꯅ ꯑꯁꯨꯝꯅ ꯁꯥꯎꯅ ꯍꯪꯂꯛꯂꯝꯃꯤ, "ꯍꯥꯏ, ꯁꯤꯡꯖꯪ ꯑꯁꯤ ꯎꯕ꯭ꯔꯥ? ꯅꯍꯥꯛ ꯀꯅꯥꯅꯣ ꯍꯥꯏꯌꯨ꯫ ꯀꯔꯤꯒꯨꯝꯕ ꯑꯁꯦꯡꯕ ꯍꯥꯏꯗ꯭ꯔꯕꯗꯤ ꯁꯤꯡꯖꯪ ꯑꯁꯤꯅꯅꯦ ꯅꯍꯥꯛꯀꯤ ꯂꯨꯔꯦꯜ ꯀꯛꯂꯦ ꯈꯪꯉꯨ꯫" ꯋꯥꯡꯂꯦꯟꯒꯤ ꯇꯧꯔꯛꯂꯤꯕ ꯃꯇꯧ ꯑꯁꯤꯗ ꯇꯣꯔꯣ ꯃꯍꯥꯛꯇꯤ ꯌꯥꯝꯅ ꯄꯥꯈꯠꯂꯝꯃꯤ, ꯑꯗꯨꯒ ꯌꯥꯝꯅ ꯀꯤꯅ ꯑꯁꯨꯝꯅ ꯍꯪꯂꯛꯂꯝꯃꯤ, "ꯑꯦ, ꯀꯔꯤꯅꯣ, ꯉꯥꯎꯔꯕ꯭ꯔꯣ? ꯁꯤꯡꯖꯪ ꯑꯗꯣ ꯑꯃꯨꯛꯇ ꯃꯈꯥꯗ ꯊꯝꯕꯤꯌꯨ꯫ ꯑꯩꯍꯥꯛ ꯑꯁꯦ ꯅꯍꯥꯛꯀꯤ ꯇꯣꯔꯣꯅꯦ, ꯇꯣꯔꯣ꯫" "ꯍꯩ, ꯌꯥꯔꯦ, ꯄꯨꯝꯅꯃꯛ ꯅꯝꯊꯥꯛ ꯇꯧꯒꯦ ꯈꯟꯒꯅꯨ꯫ ꯍꯥꯏꯌꯨ, ꯑꯩꯍꯥꯛꯀꯤ ꯇꯣꯔꯣ ꯃꯐꯝ ꯀꯗꯥꯏꯗ ꯂꯩ?" ꯑꯁꯤ ꯍꯥꯏꯗꯨꯅ ꯇꯣꯔꯣꯗ ꯁꯤꯡꯖꯪ ꯎꯠꯇꯨꯅ ꯋꯥꯡꯂꯦꯟꯅ ꯁꯥꯎꯅ ꯍꯪꯂꯛꯂꯝꯃꯤ꯫ ꯃꯇꯝ ꯑꯁꯤꯗ ꯇꯣꯔꯣ ꯌꯥꯝꯅ ꯄꯥꯈꯠꯅ ꯃꯄꯥꯟ ꯂꯥꯡꯗ ꯄꯔꯞ ꯄꯔꯞ ꯆꯦꯟꯊꯣꯛꯈꯤꯔꯝꯃꯤ꯫ ꯃꯇꯧ ꯑꯗꯨꯗ ꯋꯥꯡꯂꯦꯟ ꯁꯥꯎꯅ ꯃꯈꯨꯠꯇ ꯄꯥꯏꯔꯤꯕ ꯁꯤꯡꯖꯪ ꯑꯗꯨ ꯊꯥꯗꯣꯛꯇꯅ ꯃꯍꯥꯛꯁꯨ ꯇꯣꯔꯣꯅ ꯆꯦꯟꯈ꯭ꯔꯤꯕ ꯑꯗꯣꯝꯗ ꯇꯥꯟꯅꯗꯨꯅ ꯆꯦꯟꯊꯣꯔꯛꯂꯝꯃꯤ꯫ ꯃꯍꯥꯛꯅ ꯃꯄꯥꯟ ꯂꯥꯡꯗ ꯍꯦꯛ ꯆꯦꯟꯊꯣꯔꯛꯄꯒ ꯉꯁꯥꯏ ꯃꯈꯩ ꯇꯣꯔꯣꯒꯤ ꯁꯛꯇꯝ ꯑꯣꯏꯔꯝꯕ ꯅꯨꯄꯤ ꯑꯗꯨ ꯈꯨꯗꯛ ꯑꯗꯨꯗ ꯃꯁꯛ ꯑꯗꯨ ꯏꯁꯪ ꯁꯪꯕ ꯃꯈꯩ ꯌꯥꯝꯅ ꯇꯝꯊꯤꯔꯕ ꯁꯛꯐꯝ ꯑꯃꯗ ꯑꯣꯟꯊꯣꯔꯛꯂꯝꯃꯤ꯫ ꯇꯁꯦꯡꯅꯃꯛꯀꯤ ꯋꯥꯡꯂꯦꯟ ꯃꯍꯥꯛꯀꯤ ꯃꯐꯝꯗ ꯃꯅꯥꯎ ꯂꯥꯏꯕꯅ ꯍꯥꯏꯔꯛꯈꯤꯕ ꯋꯥꯐꯝꯁꯤꯡ ꯑꯗꯨꯗ ꯌꯥꯝꯅ ꯆꯤꯡꯅꯔꯗꯨꯅ ꯃꯍꯥꯛ ꯈꯨꯗꯛ ꯑꯗꯨꯗ ꯃꯈꯣꯏꯒꯤ ꯈꯨꯜꯒ ꯊꯪꯅꯅ ꯂꯩꯔꯤꯕ ꯀꯣꯔꯧꯅ ꯊꯕꯛ ꯁꯨꯔꯤꯕ ꯃꯐꯝ ꯑꯗꯨꯃꯛꯀ ꯊꯪꯅꯅ ꯂꯩꯔꯤꯕ ꯌꯨꯝꯗꯣꯡꯄꯣꯛ ꯑꯣꯏꯅ ꯂꯩꯔꯤꯕ ꯑꯃꯥꯏꯕ ꯆꯥꯎꯊꯣꯏꯒꯤ ꯃꯌꯨꯝꯗ ꯂꯥꯛꯇꯨꯅ ꯋꯥ ꯄꯨꯝꯕ ꯇꯥꯟꯅꯔꯝꯃꯤ꯫ ꯃꯇꯝ ꯑꯁꯤꯗ ꯑꯃꯥꯏꯕ ꯆꯥꯎꯊꯣꯏꯅ ꯃꯃꯤꯠ ꯆꯦꯠꯅ ꯎꯏꯁꯤꯟꯗꯨꯅ ꯑꯁꯨꯝ ꯂꯥꯏꯔꯣꯟ ꯁꯣꯟꯗꯨꯅ ꯌꯦꯡꯂꯛꯄ ꯃꯇꯝ ꯑꯗꯨꯗ ꯃꯍꯥꯛꯀꯤ ꯃꯃꯤꯠꯇ ꯄꯨꯝꯅꯃꯛ ꯎꯔꯛꯂꯝꯃꯤ꯫ ꯃꯗꯨꯗꯤ ꯋꯥꯡꯂꯦꯟꯒꯤ ꯂꯣꯏꯅꯕꯤ ꯇꯣꯔꯣꯅ ꯌꯥꯆꯪꯂꯛꯄ ꯃꯇꯝ ꯑꯃꯗ ꯆꯥꯛ ꯊꯣꯡꯕꯒꯤ ꯈꯨꯖꯨꯝ ꯑꯗꯨ ꯍꯩꯗꯣꯛꯀꯦ ꯍꯥꯏꯗꯨꯅ ꯃꯅꯤꯡ ꯊꯣꯡꯂꯣꯝꯗ ꯊꯣꯛꯂꯨꯕ ꯃꯇꯝ ꯑꯗꯨꯗ ꯃꯈꯣꯏꯒꯤ ꯏꯪꯈꯣꯜ ꯑꯗꯣꯝꯗ ꯀꯅꯥꯒꯨꯝꯕꯤ ꯑꯃꯅ ꯏꯟꯁꯥꯡ ꯅꯥꯄꯤ ꯍꯦꯛꯂꯤꯕ ꯑꯗꯨ ꯃꯍꯥꯛꯅ ꯎꯔꯛꯂꯝꯃꯤ꯫ ꯇꯣꯔꯣꯅ ꯑꯁꯨꯝꯅ ꯈꯜꯂꯝꯃꯤ, "ꯑꯦ, ꯏꯆꯦ ꯁꯈꯤ ꯑꯁꯤꯕꯨ ꯉꯁꯥꯏ ꯃꯈꯩ ꯏꯟꯁꯥꯡ ꯅꯥꯄꯤ ꯍꯦꯛꯂꯤꯕ ꯃꯥꯜꯂꯦ꯫ ꯀꯔꯤꯅꯣ ꯃꯝꯁꯤꯜꯂꯛꯂꯕ ꯑꯁꯤꯗꯕꯨ ꯎꯕꯨ ꯎꯔꯝꯈꯤꯒꯗ꯭ꯔꯥ? ꯍꯣ ꯏꯆꯦ ꯁꯈꯤ, ꯅꯨꯃꯤꯠꯁꯨ ꯇꯥꯁꯤꯜꯂꯛꯂꯦ, ꯊꯦꯡꯗ꯭ꯔꯤꯕꯔꯣ?" ꯑꯁꯤ ꯍꯥꯏꯗꯨꯅ ꯇꯣꯔꯣ ꯈꯨꯖꯥꯝ ꯑꯗꯨ ꯍꯩꯗꯣꯛ ꯍꯩꯗꯣꯛꯇꯨꯅ ꯃꯆꯦ ꯁꯈꯤ ꯑꯗꯨꯕꯨ ꯀꯧꯔꯝꯃꯤ꯫ ꯏꯟꯁꯥꯡ ꯅꯥꯄꯤ ꯍꯦꯛꯂꯤꯕꯤ ꯅꯨꯄꯤ ꯑꯗꯨ ꯇꯨꯡꯗꯤ ꯁꯨꯡꯑꯣꯟ ꯑꯣꯟꯊꯣꯔꯛꯂꯝꯗꯦ꯫ ꯑꯁꯨꯝꯅ ꯁꯈꯤꯒꯤ ꯈꯣꯟꯖꯦꯜꯗ ꯈꯨꯝꯂꯛꯂꯝꯃꯤ꯫ "ꯂꯣꯏꯔꯦ, ꯂꯣꯏꯔꯦ꯫ ꯑꯗꯣ ꯇꯣꯔꯣ, ꯅꯈꯣꯏꯒꯤ ꯈꯥꯃꯦꯟ ꯑꯁꯤꯗꯤ ꯌꯥꯝꯅ ꯐꯔꯦꯕꯣ꯫ ꯅꯆꯦꯅꯦ ꯈꯥꯃꯦꯟ ꯈꯖꯤꯛꯇ ꯍꯦꯛꯈꯤꯒꯦꯀꯣ, ꯀꯥꯡꯍꯧ ꯉꯧꯔꯒ ꯆꯥꯅꯕ꯫" "ꯍꯣꯏ, ꯍꯣꯏ, ꯏꯆꯦ, ꯍꯦꯛꯑꯣ, ꯌꯥꯏꯌꯦ꯫" ꯑꯁꯤ ꯍꯥꯏꯅ ꯍꯦꯛ ꯍꯥꯏꯕꯒ ꯇꯣꯔꯣ ꯃꯁꯥ ꯑꯗꯨ ꯈꯪꯍꯧꯗꯅ ꯑꯏꯪꯕ ꯅꯨꯡꯁꯤꯠ ꯑꯃꯈꯛꯅ ꯈꯪꯁꯤꯠ ꯁꯤꯠꯆꯤꯜꯂꯛꯇꯨꯅ ꯃꯀꯣꯛ ꯉꯥꯎꯐꯤꯡ ꯉꯥꯎꯐꯤꯡ ꯇꯧꯔꯛꯂꯝꯃꯤ꯫ ꯃꯗꯨꯗꯒꯤ ꯃꯍꯥꯛ ꯆꯥꯛꯈꯨꯝꯂꯣꯝꯗ ꯆꯪꯂꯛꯇꯨꯅ ꯆꯥꯛ ꯏꯁꯤꯡ ꯊꯣꯡꯂꯤꯕꯁꯤꯡ ꯑꯗꯨ ꯂꯣꯏꯁꯤꯜꯂꯝꯂꯕ ꯃꯇꯨꯡꯗ, ꯃꯁꯥꯗꯨ ꯀꯔꯤꯒꯨꯝꯕ ꯑꯃ ꯇꯧꯔꯛꯄꯗꯒꯤ ꯃꯍꯥꯛ ꯐꯃꯨꯡꯗ ꯀꯥꯈꯠꯇꯨꯅ ꯑꯗꯨꯃꯛ ꯍꯤꯞꯂꯝꯃꯤ꯫ ꯑꯃꯥꯏꯕ ꯆꯥꯎꯊꯣꯏꯅ ꯄꯨꯝꯅꯃꯛ ꯈꯪꯂꯗꯨꯅ ꯃꯈꯥ ꯇꯥꯅ ꯋꯥꯡꯂꯦꯟꯕꯨ ꯌꯦꯡꯗꯨꯅ ꯑꯁꯨꯝꯅ ꯍꯥꯏꯔꯛꯂꯝꯃꯤ, "ꯏꯕꯨꯡꯉꯣ ꯋꯥꯡꯂꯦꯟ, ꯅꯍꯥꯛꯀꯤ ꯇꯥꯂꯣꯏꯒꯤ ꯃꯁꯥꯗ ꯀꯔꯤꯒꯨꯝꯕ ꯐꯠꯇ꯭ꯔꯕꯤ ꯊꯋꯥꯏ ꯑꯃꯅ ꯈꯨꯗꯨꯝ ꯆꯟꯁꯤꯟꯗꯨꯅ ꯂꯩꯔꯦ꯫ ꯍꯧꯖꯤꯛ ꯅꯈꯣꯏꯅ ꯂꯩꯔꯤꯕ ꯌꯨꯝꯐꯝ ꯑꯁꯦ ꯊꯥꯏꯅ ꯃꯃꯥꯡꯉꯩ ꯃꯇꯝ ꯑꯃꯗ ꯅꯨꯄꯤ ꯑꯃꯈꯛꯀꯤ ꯊꯋꯥꯏꯅ ꯌꯥꯇꯥꯐꯝ ꯑꯣꯏꯈꯤꯗꯣ꯫ ꯑꯊꯨꯕ ꯃꯇꯝꯗ ꯂꯥꯏꯒ ꯃꯤꯒꯒꯤ ꯃꯔꯛꯇ ꯌꯦꯠꯅꯔꯤꯕ ꯄꯜ ꯑꯁꯦ ꯂꯣꯏꯁꯤꯟꯅꯅꯕ ꯊꯧ ꯑꯃ ꯄꯥꯡꯊꯣꯛꯁꯤ꯫ ꯑꯃꯥꯏꯕ ꯆꯥꯎꯊꯣꯏ ꯑꯩꯍꯥꯛꯁꯨꯅꯦ, ꯑꯉꯝꯕ ꯊꯥꯛꯇ ꯍꯣꯠꯅꯒꯦ꯫ ꯅꯍꯥꯛꯅ ꯋꯥꯔꯤꯕ ꯄꯨꯝꯕ ꯑꯩꯍꯥꯛꯁꯨ ꯌꯦꯡꯕ ꯉꯝꯗꯦꯅꯦ꯫" ꯑꯁꯤ ꯍꯥꯏꯗꯨꯅ ꯋꯥꯔꯝ ꯄꯨꯝꯅꯃꯛ ꯑꯃꯥꯏꯕ ꯆꯥꯎꯊꯣꯏꯅ ꯋꯥꯡꯂꯦꯟꯒꯤ ꯃꯐꯝꯗ ꯇꯥꯛꯄꯤꯔꯛꯈꯤꯕꯅꯤ꯫ ꯋꯥꯡꯂꯦꯟꯅ ꯌꯥꯝꯅ ꯁꯥꯎꯅ ꯁꯤꯡꯖꯪ ꯑꯗꯨ ꯄꯥꯏꯗꯨꯅ ꯁꯨꯃꯥꯡꯗ ꯂꯦꯞꯇꯨꯅ ꯂꯩꯔꯤꯕꯤ ꯍꯤꯡꯆꯥꯕꯤ ꯆꯪꯂꯕꯤ ꯇꯣꯔꯣꯗ ꯌꯦꯡꯗꯨꯅ ꯑꯁꯨꯝꯅ ꯍꯥꯏꯔꯛꯂꯝꯃꯤ, "ꯍꯩ, ꯊꯋꯥꯏ ꯃꯤꯔꯦꯜ, ꯅꯍꯥꯛꯅ ꯑꯩꯍꯥꯛꯀꯤ ꯇꯥꯂꯣꯏꯒꯤ ꯁꯥꯃꯨ ꯍꯛꯆꯥꯡꯗ ꯆꯣꯡꯁꯤꯟꯗꯨꯅ ꯃꯍꯥꯛꯀꯤ ꯄꯨꯟꯁꯤꯕꯨ ꯃꯥꯡꯍꯟꯒꯦ ꯈꯜꯂꯤꯕ ꯀꯔꯤꯒꯤꯅꯣ? ꯋꯥꯡꯂꯦꯟ ꯑꯩꯍꯥꯛꯀꯤ ꯊꯋꯥꯏꯅ ꯂꯩꯔꯤ ꯐꯥꯎꯕꯗꯤ ꯃꯗꯨ ꯑꯣꯏꯊꯣꯛꯇꯕꯅꯤ꯫" ꯑꯁꯤ ꯍꯥꯏꯗꯨꯅ ꯍꯥꯏꯔꯛꯄꯗꯨ ꯇꯥꯕꯗ ꯍꯤꯡꯆꯥꯕꯤ ꯇꯣꯔꯣ ꯃꯈꯧ ꯄꯣꯡꯅ ꯅꯣꯛꯇꯨꯅ ꯑꯁꯨꯝꯅ ꯃꯈꯥ ꯇꯥꯅ ꯍꯥꯏꯔꯛꯂꯝꯃꯤ, "ꯅꯍꯥꯛꯅ ꯀꯔꯤ ꯅꯇꯤꯛ ꯂꯩꯗꯨꯅ ꯑꯩꯍꯥꯛꯄꯨ ꯁꯤꯡꯅꯕ ꯁꯥꯔꯤ? ꯅꯊ꯭ꯋꯥꯏ ꯑꯗꯨ ꯃꯥꯡꯗꯨꯅ ꯇꯣꯛꯀꯅꯤ꯫" ꯃꯄꯥꯟ ꯂꯥꯡꯗ ꯀꯅꯥꯒꯨꯝꯕ ꯈꯔꯒꯤ ꯃꯈꯣꯜ ꯇꯥꯏ ꯍꯥꯏꯗꯨꯅ ꯂꯥꯏꯕꯅ ꯇꯨꯃꯤꯟꯅ ꯍꯧꯒꯠꯂꯛꯇꯨꯅ ꯌꯦꯡꯂꯨꯕ ꯃꯇꯝ ꯑꯗꯨꯗ ꯃꯍꯥꯛ ꯃꯃꯤꯠꯃꯛꯅ ꯎꯔꯛꯂꯝꯃꯤ꯫ ꯃꯇꯩꯃ ꯇꯣꯔꯣꯒꯤ ꯑꯣꯏꯔꯝꯂꯤꯕ ꯐꯤꯕꯝ ꯑꯗꯨ, ꯑꯗꯨꯒ ꯃꯍꯥꯛꯀꯤ ꯇꯥꯗ ꯋꯥꯡꯂꯦꯟꯅ ꯃꯈꯨꯠꯇ ꯁꯤꯡꯖꯪ ꯑꯃ ꯄꯥꯏꯔꯒ ꯌꯥꯝꯅ ꯊꯧꯅꯥ ꯐꯅ ꯁꯨꯃꯥꯡ ꯑꯗꯨꯗ ꯂꯦꯞꯂꯤꯕ ꯑꯗꯨ ꯂꯥꯏꯕꯅ ꯎꯔꯤꯕ ꯑꯁꯤꯗꯤ ꯑꯍꯤꯡꯒꯤ ꯃꯇꯝ ꯑꯣꯏꯕꯒ ꯃꯃꯤ ꯁꯥꯃꯤ ꯑꯣꯏꯅ ꯎꯕꯅꯤ꯫ ꯑꯗꯨꯕꯨ ꯃꯍꯥꯛ ꯌꯥꯝꯅ ꯀꯤꯕꯁꯨ ꯐꯥꯎꯔꯛꯂꯝꯃꯤ꯫ ꯍꯤꯡꯆꯥꯕꯤꯒꯤ ꯊꯋꯥꯏ ꯆꯪꯂꯕꯤ ꯇꯣꯔꯣꯅ ꯉꯪꯗꯨꯅ ꯋꯥꯡꯂꯦꯟꯒꯤ ꯊꯋꯥꯏ ꯂꯧꯔꯒꯦ ꯍꯥꯏꯗꯨꯅ ꯆꯦꯟꯁꯤꯜꯂꯛꯄ ꯃꯇꯝ ꯑꯁꯤꯗ ꯈꯪꯍꯧꯗꯅ ꯍꯤꯡꯆꯥꯕꯤ ꯑꯗꯨ ꯂꯥꯞꯅ ꯄꯥꯏꯊꯣꯛꯇꯨꯅ ꯇꯥꯔꯝꯃꯤ꯫ ꯏꯌꯥ! ꯏꯌꯥ! ꯑꯥ! ꯑꯥ! ꯑꯌꯣ! ꯑꯌꯥ! ꯏꯌꯥ! ꯑꯥ! ꯃꯇꯧ ꯑꯁꯤꯗ ꯋꯥꯡꯂꯦꯟ ꯃꯍꯥꯛꯁꯨ ꯌꯥꯝꯅ ꯉꯛꯂꯝꯃꯤ꯫ ꯊꯣꯡꯒꯥꯜꯂꯣꯝꯗꯒꯤ ꯆꯪꯂꯛꯂꯤꯕ ꯑꯃꯥꯏꯕ ꯆꯥꯎꯊꯣꯏꯅ ꯂꯥꯏꯁꯣꯟ ꯇꯤꯟꯁꯣꯟ ꯀꯌꯥ ꯇꯧꯔꯛꯄ ꯑꯣꯏꯗꯨꯅ ꯂꯩꯔꯝꯃꯤ꯫ ꯑꯃꯥꯏꯕ ꯆꯥꯎꯊꯣꯏꯅ ꯋꯥꯡꯂꯦꯟ ꯇꯥꯅꯕ ꯑꯁꯨꯝꯅ ꯂꯥꯎꯗꯨꯅ ꯍꯥꯏꯔꯛꯂꯝꯃꯤ, "ꯏꯕꯨꯡꯉꯣ ꯋꯥꯡꯂꯦꯟ, ꯃꯤꯀꯨꯞ ꯑꯁꯤꯅꯤ ꯑꯃꯥꯏꯕ ꯑꯩꯍꯥꯛꯅꯁꯨ ꯈꯧꯔꯥꯡꯅ ꯉꯥꯏꯔꯛꯄ꯫ ꯉꯁꯤꯗꯤ ꯊꯋꯥꯏ ꯃꯤꯔꯦꯜ ꯑꯁꯤꯒꯤ ꯑꯔꯣꯏꯕ ꯃꯤꯀꯨꯞꯅꯤ꯫" ꯑꯁꯤ ꯍꯥꯏꯗꯨꯅ ꯑꯃꯥꯏꯕ ꯆꯥꯎꯊꯣꯏ ꯃꯆꯤꯟꯗ ꯂꯥꯏꯋꯥ ꯀꯌꯥ ꯁꯣꯟꯗꯨꯅ ꯍꯤꯡꯆꯥꯕꯤꯒꯤ ꯊꯋꯥꯏ ꯆꯪꯂꯕ ꯇꯣꯔꯣꯒꯤ ꯃꯅꯥꯛꯇ ꯆꯪꯁꯤꯜꯂꯛꯇꯨꯅ ꯇꯣꯔꯣꯒꯤ ꯃꯔꯥꯏꯕꯛꯇ ꯀꯔꯤꯒꯨꯝꯕ ꯆꯩꯁꯨ ꯑꯃꯅ ꯅꯝꯗꯨꯅ ꯂꯥꯏꯋꯥ ꯀꯌꯥ ꯁꯣꯜꯂꯝꯃꯤ꯫ ꯋꯥꯡꯂꯦꯟ ꯇꯥꯅꯕ ꯃꯈꯥ ꯇꯥꯅ ꯂꯥꯎꯗꯨꯅ ꯍꯥꯏꯔꯛꯏ, "ꯏꯕꯨꯡꯉꯣ ꯋꯥꯡꯂꯦꯟ, ꯁꯤꯡꯖꯪ ꯑꯗꯨꯅ ꯀꯣꯔꯣ ꯀꯣꯏꯅ ꯇꯣꯔꯣꯕꯨ ꯂꯩꯏ ꯑꯃ ꯆꯤꯡꯗꯨꯅ ꯈꯨꯗꯛ ꯑꯁꯤꯗ ꯊꯝꯃꯨꯔꯨ ꯂꯥꯎ, ꯀꯨꯏꯊꯔꯕꯗꯤ ꯑꯐꯕ ꯑꯣꯏꯔꯛꯂꯣꯏ꯫" ꯍꯤꯡꯆꯥꯕꯤ ꯇꯣꯔꯣꯁꯨ ꯃꯁꯥ ꯑꯗꯨ ꯅꯥꯟꯊꯣꯛꯆꯅꯕ ꯐꯅ ꯀꯟꯅ ꯍꯣꯠꯅꯖꯩ꯫ ꯃꯁꯥꯗꯨ ꯊꯛ ꯊꯛ ꯅꯤꯛꯇꯨꯅ ꯂꯥꯏꯁꯣꯟ ꯑꯗꯨꯗꯒꯤ ꯅꯥꯟꯊꯣꯛꯅꯅꯕ ꯑꯉꯝꯕ ꯊꯥꯛꯇ ꯍꯣꯠꯅꯔꯛꯂꯝꯃꯤ꯫ ꯊꯥꯗꯣꯛꯑꯣ! ꯑꯩꯍꯥꯛ ꯊꯥꯗꯣꯛꯑꯣ! ꯏꯌꯥ! ꯊꯥꯗꯣꯛꯑꯣ! ꯀꯔꯤ ꯅꯇꯤꯛ ꯂꯩꯗꯨꯅ ꯑꯃꯥꯏꯕ ꯆꯥꯎꯊꯣꯏ ꯑꯩꯍꯥꯛꯀꯤ ꯈꯨꯠꯇꯒꯤ ꯅꯥꯟꯊꯣꯛꯀꯦ ꯈꯜꯂꯤ? ꯅꯍꯥꯛ ꯆꯦꯟꯕ ꯌꯥꯔꯣꯏ! ꯋꯥꯡꯂꯦꯟꯅ ꯄꯔꯞ ꯄꯔꯞ ꯆꯦꯟꯁꯤꯜꯂꯛꯇꯨꯅ ꯁꯤꯡꯖꯪ ꯑꯗꯨꯅ ꯂꯩꯏ ꯑꯃ ꯀꯣꯔꯣꯛ ꯀꯣꯏꯅ ꯆꯤꯡꯗꯨꯅ ꯂꯩꯏ ꯑꯗꯨꯒꯤ ꯃꯅꯨꯡꯗ ꯇꯣꯔꯣ ꯑꯃꯗꯤ ꯑꯃꯥꯏꯕ ꯆꯥꯎꯊꯣꯏ ꯂꯩꯔꯝꯃꯤ꯫ ꯑꯃꯥꯏꯕ ꯆꯥꯎꯊꯣꯏꯅ ꯂꯥꯏꯋꯥ ꯀꯌꯥ ꯁꯣꯟꯗꯨꯅ ꯇꯣꯔꯣꯕꯨ ꯇꯞꯅ ꯊꯥꯗꯣꯔꯛꯂꯝꯃꯤ꯫ ꯑꯗꯨꯒ ꯃꯍꯥꯛ ꯂꯩꯏ ꯑꯗꯨꯗꯒꯤ ꯃꯄꯥꯟꯂꯣꯝꯗ ꯊꯣꯔꯛꯂꯝꯃꯤ꯫ ꯇꯣꯔꯣꯗꯤ ꯑꯗꯨꯃꯛ ꯉꯪꯗꯨꯅ ꯂꯩꯏ ꯑꯁꯤꯒꯤ ꯃꯅꯨꯡꯗ ꯂꯩꯔꯝꯃꯤ꯫ ꯑꯃꯨꯛ ꯑꯃꯨꯛꯁꯨ ꯀꯞꯇꯨꯅ ꯇꯣꯔꯣ ꯃꯍꯥꯛꯀꯤ ꯈꯣꯟꯖꯦꯜꯗ ꯃꯄꯨꯔꯣꯏꯕ ꯋꯥꯡꯂꯦꯟ ꯌꯦꯡꯗꯨꯅ ꯑꯁꯨꯝꯅ ꯍꯥꯏꯖꯔꯛꯂꯝꯃꯤ, "ꯇꯥꯕꯤꯔꯤꯕ꯭ꯔꯥ? ꯑꯩꯍꯥꯛꯄꯨ ꯑꯃꯨꯛꯇ ꯊꯥꯗꯣꯛꯄꯤꯌꯨ꯫ ꯑꯩꯍꯥꯛ ꯈꯥꯡꯕ ꯉꯝꯗ꯭ꯔꯦ꯫ ꯑꯩꯍꯥꯛ ꯅꯍꯥꯛꯀꯤ ꯇꯣꯔꯣꯅꯦ꯫ ꯇꯣꯔꯣ, ꯁꯦ, ꯑꯩꯍꯥꯛꯄꯨ ꯑꯃꯨꯛꯇ ꯊꯥꯗꯣꯛꯄꯤꯌꯣ꯫ ꯑꯩꯍꯥꯛ ꯈꯥꯡꯕ ꯉꯝꯗ꯭ꯔꯦ꯫" ꯈꯣꯟꯖꯦꯜ ꯑꯁꯤ ꯑꯗꯨꯛꯀꯤ ꯃꯇꯤꯛ ꯑꯀꯤꯕ ꯐꯪꯂꯕ ꯈꯣꯟꯖꯦꯜ ꯑꯃ ꯑꯣꯏꯔꯛꯂꯝꯃꯤ꯫ "ꯊꯥꯗꯣꯛꯑꯣ, ꯊꯥꯗꯣꯛꯑꯣ, ꯑꯩꯍꯥꯛ ꯅꯍꯥꯛꯀꯤ ꯇꯣꯔꯣꯅꯦ, ꯇꯣꯔꯣ, ꯊꯥꯗꯣꯛꯑꯣ, ꯁꯦ, ꯊꯥꯗꯣꯛꯑꯣ꯫" ꯑꯍꯤꯡ ꯑꯁꯤꯗ ꯑꯃꯥꯏꯕ ꯆꯥꯎꯊꯣꯏꯅ ꯇꯥꯛꯄꯒꯤ ꯃꯇꯨꯡ ꯏꯟꯅ ꯋꯥꯡꯂꯦꯟ ꯃꯈꯣꯏ ꯑꯅꯤ ꯄꯨꯟꯗꯨꯅ ꯂꯥꯏꯒꯤ ꯊꯧ ꯑꯗꯨ ꯄꯥꯡꯊꯣꯛꯂꯝꯃꯤ꯫ ꯑꯁꯨꯝꯅ ꯌꯥꯝꯅ ꯋꯥꯅ ꯃꯃꯥꯡ ꯃꯇꯝꯗꯒꯤ ꯋꯥꯡꯂꯦꯟꯒꯤ ꯃꯐꯝꯗ ꯌꯦꯠꯇꯨꯅ ꯂꯥꯛꯂꯤꯕ ꯐꯠꯇ꯭ꯔꯕ ꯊꯋꯥꯏ ꯃꯤꯔꯦꯜ ꯑꯗꯨꯒꯤ ꯃꯊꯧ ꯃꯉꯝ ꯄꯥꯡꯊꯣꯛꯆꯗꯨꯅ ꯑꯍꯤꯡ ꯑꯁꯤꯗ ꯈꯨꯟꯖꯥ ꯄꯨꯝꯅꯃꯛꯀꯤ ꯌꯥꯏꯐꯅꯕ ꯑꯃꯥꯏꯕ ꯆꯥꯎꯊꯣꯏꯅ ꯍꯣꯠꯅꯖꯗꯨꯅ ꯊꯕꯛ ꯑꯁꯤ ꯂꯣꯏꯁꯤꯟꯈꯤꯔꯝꯃꯤ꯫ ꯈꯨꯜ ꯑꯁꯤꯗ ꯃꯃꯥꯡꯊꯛꯇ ꯇꯝꯅꯗꯨꯅ ꯂꯥꯛꯂꯤꯕ ꯄꯨꯝꯅꯃꯛꯁꯤꯡ ꯑꯁꯤ ꯍꯤꯡꯆꯥꯕꯤ ꯑꯁꯤꯅ ꯑꯣꯏꯔꯝꯃꯤ꯫ ꯍꯧꯖꯤꯛꯇꯤ ꯈꯨꯜ ꯑꯁꯤꯗ ꯇꯝꯅꯔꯝꯕ ꯑꯍꯤꯡ ꯇꯨꯝꯕ ꯌꯥꯅꯔꯝꯗꯕ ꯀꯌꯥꯁꯤꯡ ꯑꯗꯨ ꯄꯨꯡꯐ ꯐꯈꯤꯗꯨꯅ ꯇꯪꯗꯨ ꯂꯩꯇꯥꯅ ꯂꯩꯔꯛꯄꯅ ꯋꯥꯡꯂꯦꯟ ꯑꯃꯗꯤ ꯇꯣꯔꯣ ꯃꯈꯣꯏ ꯑꯅꯤꯒꯤ ꯊꯦꯡꯂꯕꯁꯨ ꯊꯦꯡꯅ ꯃꯆꯥꯅꯨꯄꯥ ꯑꯃ ꯐꯪꯖꯗꯨꯅ ꯃꯈꯣꯏ ꯑꯅꯤ ꯑꯅꯥ ꯑꯌꯦꯛ ꯌꯥꯎꯗꯅ ꯅꯨꯡꯉꯥꯏ ꯌꯥꯏꯐꯅ ꯄꯥꯟꯈꯤꯔꯝꯃꯤ꯫ ꯃꯇꯥꯡ ꯑꯁꯤꯗ ꯉꯁꯤꯒꯤ ꯋꯥꯔꯤ ꯑꯁꯤ ꯂꯣꯏꯁꯤꯟꯖꯔꯦ꯫ ꯃꯇꯨꯡ ꯇꯥꯔꯛꯄꯗꯁꯨ ꯍꯦꯟꯅ ꯅꯨꯡꯉꯥꯏ ꯅꯨꯡꯉꯥꯏꯔꯕ ꯋꯥꯔꯤ ꯀꯌꯥ ꯑꯃ ꯆꯦꯅꯦꯜ ꯑꯁꯤꯅ ꯃꯤꯌꯥꯝꯒꯤꯗꯃꯛꯇ ꯂꯦꯞꯄ ꯂꯩꯇꯅ ꯄꯨꯔꯛꯄ ꯉꯝꯕ ꯑꯣꯏꯖꯒꯦ꯫ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫